ꯉꯁꯤꯁꯨ ꯃꯍꯧꯁꯥꯒꯨꯝꯅ ꯁꯅꯥ ꯂꯩꯕꯥꯛ ꯁ꯭ꯇꯣꯔꯤ ꯀꯂꯦꯛꯁꯟꯅ ꯃꯌꯥꯝꯒꯤꯗꯃꯛꯇ ꯅꯨꯡꯉꯥꯏꯔꯕ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯑꯩꯒꯤ ꯏꯃꯧꯁꯦ ꯚꯨꯠ ꯑꯣꯏꯔꯝꯂꯦ꯫ ꯋꯥꯔꯤ ꯑꯁꯤꯕꯨ ꯏꯕꯤꯔꯛꯄꯅ ꯄꯦꯄꯦ ꯊꯣꯛꯆꯣꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯑꯗꯨꯉꯩ ꯃꯇꯝꯗꯅꯤ, ꯆꯥꯎꯔꯕ ꯂꯝꯄꯥꯛ ꯑꯗꯨꯒꯤ ꯆꯤꯗꯥꯏꯗ ꯕꯣꯏꯅꯥꯎ, ꯇꯣꯝꯊꯤꯟ ꯑꯃꯗꯤ ꯀꯣꯔꯧ, ꯃꯈꯣꯏ ꯑꯍꯨꯝꯗꯨ ꯃꯝꯂꯤ ꯃꯝꯂꯤ ꯇꯧꯁꯤꯜꯂꯛꯄꯗꯨꯗ ꯐꯝꯂꯤ ꯕꯣꯏꯅꯥꯎꯅ, "ꯍꯌꯦꯡꯁꯦ ꯀꯌꯥꯝ ꯉꯟꯅ ꯌꯨꯝꯗꯒꯤ ꯊꯣꯛꯅꯁꯦ ꯍꯥꯏꯅꯣ?" ꯇꯣꯝꯊꯤꯟꯅ, "ꯈꯪꯗꯦꯅꯦ, ꯑꯗꯣ ꯌꯥꯔꯤꯕ ꯃꯈꯩꯗꯤ ꯉꯟꯅ ꯆꯠꯅꯕ ꯇꯧꯁꯦ, ꯅꯠꯇ꯭ꯔꯕꯗꯤ ꯁꯒꯣꯜ ꯒꯥꯔꯤꯗꯣ ꯑꯃꯨꯛ ꯅꯪꯍꯧꯔꯣꯏ꯫" ꯀꯣꯔꯧꯅ, "ꯍꯣꯏꯅꯦ, ꯃꯗꯨꯁꯨ ꯆꯨꯝꯃꯤꯀꯣ꯫ ꯐꯔꯦꯁꯦ, ꯑꯌꯨꯛ ꯑꯉꯟꯕꯗ ꯊꯣꯛꯅꯔꯛꯅꯕ ꯇꯧꯔꯁꯤ꯫ ꯆꯥꯛꯀꯗꯣ ꯌꯣꯝꯂꯒ ꯄꯨꯅꯔꯛꯀꯦꯔꯥ, ꯅꯠꯇ꯭ꯔꯒ ꯂꯝꯕꯤꯗꯒꯤ ꯂꯩꯕ꯭ꯔꯥ ꯈꯣꯠꯄ꯭ꯔꯥ ꯑꯃ ꯇꯧꯔꯁꯤ꯫" ꯕꯣꯏꯅꯥꯎꯅ, "ꯃꯗꯨꯁꯨ ꯌꯥꯏꯅꯦ꯫" ꯑꯁꯨꯝꯅ ꯍꯥꯏꯅꯗꯨꯅ ꯃꯔꯨꯞꯁꯤꯡꯗꯨ ꯃꯌꯨꯝ ꯃꯌꯨꯝꯗ ꯍꯟꯅꯈ꯭ꯔꯦ꯫ ꯍꯜꯂꯛꯄꯒꯤ ꯂꯝꯕꯤꯗꯅꯤ ꯇꯣꯝꯊꯤꯟꯗꯨ ꯃꯌꯥꯝꯅ ꯍꯦꯛ ꯍꯦꯛ ꯍꯥꯏꯅꯕ ꯃꯈꯣꯏꯒꯤ ꯂꯩꯔꯛ ꯃꯆꯤꯟꯗ ꯌꯧꯁꯤꯜꯂꯛꯄꯗ ꯑꯁꯨꯝꯅ ꯃꯇꯣꯝꯇ ꯍꯥꯏꯖꯩ, "ꯈꯔ ꯉꯟꯅ ꯌꯨꯝꯗ ꯆꯪꯂꯒꯦ ꯍꯥꯏꯖꯕꯅꯦ꯫ ꯑꯗ ꯃꯗꯨꯒꯤ ꯃꯨꯔꯪ ꯂꯪꯕ ꯕꯣꯏꯅꯥꯎ ꯍꯥꯏꯕꯗꯨꯅ ꯌꯥꯈꯤꯅꯤ, ꯉꯜꯂꯤ ꯍꯥꯏꯗꯅ ꯈꯨꯠꯁꯦ ꯍꯦꯛꯇ ꯐꯥꯔꯒ ꯊꯝꯃꯦ꯫ ꯍꯧꯖꯤꯛꯇꯤ ꯀꯔꯤ ꯁꯥꯔꯦ? ꯃꯣꯏꯒꯤꯗꯤ ꯇꯝꯅꯗꯕꯅꯤꯅ ꯈꯔ ꯐꯩ꯫ ꯑꯩꯒꯤꯗꯤ ꯏꯆꯤꯟꯁꯤꯅ ꯄꯟꯅꯤꯡꯗꯦ ꯍꯥꯏꯁꯤꯅꯤ꯫ ꯄꯜꯂꯨꯕ ꯌꯥꯕ ꯅꯠꯇꯦ, ꯑꯃꯨꯛ ꯇꯨꯡꯗ ꯏꯟꯅꯔꯒ ꯂꯩꯔꯝꯗꯣꯏꯅꯤ꯫" ꯑꯃꯨꯛꯁꯨ ꯃꯈꯨꯠꯇ ꯄꯥꯏꯔꯤꯕ ꯈꯥꯎꯗꯨ ꯍꯨꯝꯂꯒ, "ꯑꯩꯕꯨ ꯉꯁꯥꯏ ꯏꯁꯤꯡ ꯈꯔ ꯌꯥꯎꯈꯤꯕꯒꯨꯝ ꯇꯧꯕꯅꯦ꯫ ꯀꯗꯥꯏꯗ ꯍꯥꯞꯆꯤꯟꯈ꯭ꯔꯦ? ꯈꯥꯎꯁꯤꯗ ꯌꯥꯎꯔꯤꯕ ꯄꯣꯠꯁꯤꯁꯨ ꯌꯥꯝꯈ꯭ꯔꯦꯍꯦ ꯑꯋꯣꯏꯕ꯫ ꯑꯣ, ꯑꯣ, ꯌꯥꯎꯔꯦ, ꯌꯥꯎꯔꯦ꯫ ꯃꯁꯤ ꯍꯦꯛꯇ ꯂꯣꯏꯅ ꯊꯛꯆꯤꯜꯂꯛꯀꯦ꯫ ꯑꯗꯨꯒ ꯍꯣꯔꯦꯟ ꯊꯣꯛꯂꯛꯄ ꯚꯨꯠ ꯅꯨꯄꯤꯔ ꯅꯨꯄꯥꯔ ꯃꯗꯨꯗ ꯍꯦꯛꯇ ꯍꯥꯝꯖꯤꯜꯂꯒ ꯂꯣꯏꯔꯦ꯫ ꯃꯄꯥꯟ ꯊꯣꯛꯆꯤꯜꯂꯗꯤ ꯚꯨꯠꯇꯨ ꯆꯦꯟꯈꯤ ꯍꯥꯏꯕ ꯑꯃꯗꯤ ꯍꯥꯏꯅꯕꯅꯤ꯫" ꯑꯁꯤ ꯍꯥꯏꯖꯗꯨꯅ ꯌꯥꯝꯅ ꯀꯤꯅ ꯀꯤꯅ ꯂꯥꯛꯑꯝꯃꯤ꯫ ꯁꯣꯝꯗꯁꯨ ꯇꯣꯝꯊꯤꯜꯍꯣꯏꯒꯤ ꯍꯩꯅꯕꯤ ꯂꯩꯔꯛ ꯃꯆꯤꯟꯗ ꯍꯧꯕ ꯑꯆꯧꯕ ꯈꯣꯡꯅꯥꯡ ꯄꯥꯝꯕꯤ ꯑꯗꯨꯒꯤ ꯎꯁꯥ ꯑꯃꯗ ꯚꯨꯠ ꯐꯩꯖꯩꯗꯨ ꯃꯁꯥꯗꯨ ꯐꯩꯖꯩ ꯆꯤꯡꯊꯦꯛꯇꯨꯅ ꯌꯥꯝꯅ ꯐꯤꯕꯝ ꯊꯤꯕ ꯑꯃꯗ ꯐꯝꯗꯨꯅ ꯂꯩꯔꯤ꯫ ꯃꯌꯥꯗꯨ ꯏꯆꯧ ꯆꯧꯕ ꯃꯈꯩ ꯇꯣꯝꯊꯤꯟꯅ ꯂꯥꯞꯇꯛꯅ ꯂꯥꯛꯄꯗꯨ ꯎꯕꯗ, "ꯍꯩꯁ, ꯑꯃꯗꯤ ꯂꯥꯛꯂꯦꯗꯅ꯫ ꯏꯆꯥꯅꯨꯄꯤꯗꯨ ꯂꯥꯛꯇ꯭ꯔꯤꯉꯩ ꯅꯨꯄꯥꯁꯦ ꯑꯩꯅ ꯍꯥꯟꯅ ꯇꯝꯅ ꯍꯧꯔꯨꯈꯤꯒꯦ꯫" ꯑꯁꯤ ꯍꯥꯏꯗꯨꯅ ꯐꯝꯂꯝꯕꯗꯒꯤ ꯐꯨꯛ ꯃꯁꯥꯗꯨ ꯄꯥꯏꯈꯠꯂꯛꯇꯨꯅ ꯇꯣꯝꯊꯤꯟ ꯇꯝꯅ ꯄꯥꯏꯁꯟꯒꯦ ꯍꯦꯛ ꯇꯧꯔꯤꯉꯩ, ꯇꯨꯡꯗꯒꯤ ꯈꯣꯟꯖꯦꯜ ꯑꯃꯅ ꯃꯍꯥꯛꯄꯨ ꯈꯥꯝꯂꯛꯏ꯫ "ꯏꯃꯥ, ꯀꯔꯥꯏꯗꯅꯣ?" ꯚꯨꯠ ꯐꯩꯖꯩꯗꯨ ꯑꯔꯣꯏꯕꯤꯗ ꯃꯁꯥꯗꯨ ꯐꯩꯗꯦꯛꯂꯒ ꯁꯨꯛꯇꯣꯛꯄ ꯑꯃ ꯌꯥꯎꯅ ꯃꯃꯤꯠꯀꯗꯨ ꯒꯣꯔꯣ ꯒꯣꯔꯣ ꯑꯣꯠꯂꯒ, "ꯃꯁꯤꯒꯤ ꯇꯥꯟꯀꯥꯏꯕꯤ, ꯑꯩꯒꯤ ꯏꯆꯥꯅꯨꯄꯤꯁꯤ ꯍꯜꯂꯛꯑꯕ ꯑꯣꯏꯔꯦ꯫ ꯑꯩꯅꯗꯤ ꯃꯥ ꯍꯜꯂꯛꯇ꯭ꯔꯤꯉꯩ ꯑꯁꯤꯗ ꯅꯨꯄꯥꯁꯤ ꯑꯃꯨꯛꯇ ꯇꯝꯅꯍꯧꯒꯦ ꯈꯜꯂꯤꯉꯩꯁꯤꯗ ꯀꯥꯔꯟꯁꯦ ꯇꯥꯈ꯭ꯔ ꯄꯣꯠꯅꯤ꯫ ꯃꯁꯤ ꯍꯦꯛ ꯂꯩꯗꯅ ꯑꯩꯁꯦ ꯇꯝꯅꯕꯒ ꯑꯃꯠꯇ ꯐꯪꯗ꯭ꯔꯕꯅꯤ꯫" ꯑꯃꯨꯛꯁꯨ ꯃꯈꯣꯟꯗꯨ ꯈꯖꯤꯛ ꯁꯦꯝꯗꯨꯅ, "ꯁꯨꯝ ꯀꯩꯅꯣꯅꯤ, ꯇꯨ, ꯑꯥꯗ ꯅꯨꯄꯥ ꯑꯃ ꯂꯥꯛꯏꯕꯁꯦ ꯏꯆꯥ ꯂꯥꯛꯄ ꯉꯥꯏꯗꯨꯅ ꯂꯩꯔꯕꯗꯤ ꯅꯥꯟꯊꯣꯛꯈ꯭ꯔꯅꯤ꯫ ꯑꯗꯨꯅ ꯃꯥꯕꯨ ꯏꯃꯥꯅ ꯍꯥꯟꯅ ꯍꯦꯛꯇ ꯇꯝꯅꯔꯒꯦ ꯇꯧꯕꯅꯤꯗ꯫" ꯋꯥꯐꯝ ꯑꯁꯤ ꯇꯥꯕꯗ ꯚꯨꯠ ꯄꯤꯛꯇ꯭ꯔꯨ ꯇꯣꯝꯊꯤꯟꯗ ꯍꯥꯏꯔꯞ ꯃꯉꯛꯇꯨ ꯆꯦꯞꯊꯔꯒ ꯌꯦꯡꯂꯛꯏ꯫ ꯑꯗꯨꯒ ꯑꯃꯨꯛ ꯃꯃꯥꯒꯤ ꯐꯤꯕꯝꯗ ꯌꯥꯝꯅ ꯃꯨꯟꯅ ꯌꯦꯡꯂꯒ, "ꯏꯃꯥ, ꯌꯥꯔꯦ, ꯃꯔꯨꯝꯗ ꯅꯁꯥꯗꯨ ꯉꯥꯛꯇ ꯂꯩꯁꯤꯜꯂꯒ ꯂꯣꯠꯂꯨꯆꯣ꯫ ꯅꯪꯒꯤ ꯐꯤꯕꯝꯗꯨ ꯎꯕꯗ ꯅꯨꯄꯥꯁꯤ ꯋꯥꯟꯊꯔꯒ ꯁꯤꯕ ꯁꯣꯏꯔꯣꯏ꯫ ꯅꯁꯛꯅꯦꯅ ꯑꯩꯗꯧꯅ ꯈꯔ ꯐꯖꯔꯗꯤ ꯐꯩ꯫ ꯑꯗꯨꯁꯨ ꯅꯠꯇꯦ, ꯐꯩꯗꯦꯛꯂꯗꯅ ꯐꯤꯕꯝ ꯌꯥꯝ ꯇꯥꯗ꯭ꯔꯦ꯫ ꯏꯃꯥꯒꯤ ꯐꯤꯕꯝꯗꯨ ꯎꯕꯗ ꯇꯝꯅꯕ ꯅꯪꯍꯧꯔꯣꯏ, ꯁꯤꯈꯤꯕꯅ ꯍꯥꯟꯅꯤ ꯃꯤꯁꯦ꯫ ꯃꯃꯥꯡꯗꯁꯨ ꯃꯤ ꯀꯌꯥꯅꯣ ꯇꯝꯅꯕ ꯅꯪꯍꯧꯗꯅ ꯁꯤꯈꯤꯕꯗꯣ꯫" ꯚꯨꯠ ꯐꯩꯖꯩꯗꯨ ꯃꯆꯥꯅꯨꯄꯤꯒꯤ ꯋꯥꯗꯨ ꯇꯥꯕꯗ ꯐ꯭ꯔꯪ ꯂꯥꯎꯅ ꯁꯥꯎꯒꯠꯂꯛꯏ꯫ "ꯍꯦꯔꯥ, ꯃꯗꯨꯗꯤ ꯅꯪꯁꯨ ꯍꯥꯏꯅꯨ꯫ ꯅꯪꯅ ꯉꯁꯤ ꯑꯩꯈꯣꯏ ꯚꯨꯠ ꯃꯌꯥꯝꯁꯤꯗꯒꯤ ꯈ꯭ꯋꯥꯏꯗꯒꯤ ꯐꯖꯕꯤ ꯚꯨꯠ ꯑꯃ ꯑꯣꯏꯕ ꯐꯪꯖꯔꯤꯕꯗꯨ ꯅꯃꯥ ꯑꯩꯅ ꯅꯪꯁꯦ ꯄꯣꯛꯂꯝꯕꯒꯤꯅꯤ ꯈꯪꯉꯨ꯫" "ꯑꯁ, ꯏꯃꯥ, ꯅꯁꯥ ꯅꯎꯒꯗꯣ ꯁꯥꯡꯇꯣꯛꯇꯅ ꯐꯩꯗꯦꯛꯇꯅ ꯑꯗꯨꯃꯥꯏꯅ ꯇꯧꯔꯛꯀꯅꯨ꯫ ꯃꯤꯗꯤ ꯂꯥꯏꯈꯣ, ꯅꯆꯥ ꯑꯩ ꯑꯣꯏꯅ ꯁꯤꯗꯧꯔꯦ꯫ ꯑꯩꯁꯦ ꯀꯌꯥꯔꯛ ꯁꯤꯌꯣ ꯍꯥꯏꯕꯅꯣ? ꯑꯁꯤꯕ ꯑꯣꯏꯔꯕꯁꯨ ꯏꯃꯥꯒꯤ ꯐꯤꯕꯝꯗꯨ ꯎꯕꯗ ꯑꯃꯨꯛ ꯁꯤꯈꯤꯗꯧ ꯃꯥꯜꯂꯦ꯫ ꯃꯁꯤ ꯌꯦꯡꯉꯨꯅꯦ, ꯃꯁꯤ ꯃꯃꯥ ꯑꯩꯁꯦ ꯆꯪꯍꯥꯠ ꯍꯦꯛꯇ ꯍꯥꯠꯂꯦꯃꯤ꯫ ꯏꯃꯥ, ꯑꯃꯨꯛꯇ ꯆꯪꯉꯣ, ꯆꯥꯟꯕꯤꯗꯨꯅ꯫ ꯅꯨꯄꯥꯁꯤ ꯌꯧꯁꯤꯜꯂꯛꯑꯦ꯫ ꯊꯣꯛꯂꯛꯀꯅꯨꯀꯣ ꯏꯃꯥ, ꯑꯩ ꯇꯝꯅꯕ ꯆꯠꯂꯦ꯫ ꯎꯌꯨꯝ꯫" ꯑꯁꯤ ꯍꯥꯏꯗꯨꯅ ꯚꯨꯠ ꯄꯤꯛꯇ꯭ꯔꯨꯗꯨ ꯃꯐꯝ ꯑꯗꯨꯗꯒꯤ ꯐ꯭ꯔꯪ ꯂꯥꯎꯅ ꯄꯥꯏꯈꯠꯂꯛꯇꯨꯅ ꯇꯣꯝꯊꯤꯟꯒꯤ ꯃꯥꯡ ꯇꯝꯅ ꯀꯟꯅ ꯄꯥꯏꯁꯤꯜꯂꯛꯏ꯫ ꯑꯗꯨꯕꯨ ꯚꯨꯠ ꯄꯤꯛꯇ꯭ꯔꯨꯗꯨ ꯃꯁꯥꯗꯨ ꯈꯪꯍꯧꯗꯅ ꯆꯞ ꯂꯦꯞꯂꯒ ꯃꯃꯤꯠ ꯑꯅꯤꯗꯨ ꯆꯣꯡꯊꯣꯔꯛꯄ ꯃꯈꯩ ꯇꯣꯝꯊꯤꯟꯕꯨ ꯌꯦꯡꯗꯨꯅ ꯂꯩꯈ꯭ꯔꯦ꯫ ꯃꯆꯤꯟꯗꯁꯨ ꯇꯞꯂꯞꯅ ꯑꯁꯨꯝꯅ ꯁꯣꯟꯈꯤ, "ꯅꯨꯄꯥꯁꯤꯗꯤ ꯑꯣꯟꯊꯣꯛꯅ ꯐꯖꯔꯦꯗ꯫ ꯑꯩꯒꯤ ꯅꯨꯄꯥꯕꯨ ꯑꯣꯏꯅꯤꯡꯉꯤꯗ꯫ ꯅꯨꯄꯥꯁꯦ ꯇꯝꯅꯕꯤꯔꯔꯣꯏ꯫ ꯑꯗꯨꯒꯤ ꯁꯔꯨꯛ ꯃꯥꯒꯤ ꯃꯇꯨꯡ ꯏꯟꯗꯨꯅ ꯑꯣꯏꯅ ꯆꯠꯈ꯭ꯔꯒꯦ꯫" ꯑꯁꯤ ꯍꯥꯏꯗꯨꯅ ꯑꯃꯨꯛ ꯂꯝꯕꯤꯒꯤ ꯅꯥꯀꯟꯗ ꯍꯧꯔꯤꯕ ꯍꯩꯅꯧ ꯄꯥꯝꯕꯤ ꯑꯗꯨꯒꯤ ꯃꯔꯨꯝꯗ ꯐꯠ ꯄꯥꯏꯁꯤꯟꯈ꯭ꯔꯦ꯫ ꯃꯤꯀꯨꯞ ꯈꯔꯒꯤ ꯃꯇꯨꯡꯅꯤ ꯇꯣꯝꯊꯤꯟꯗꯨ ꯂꯝꯕꯤꯗ ꯑꯁꯨꯝ ꯆꯠꯂꯝꯕꯗꯒꯤ ꯀꯅꯥꯒꯨꯝꯕꯤ ꯑꯃꯒꯤ ꯀꯞꯄꯒꯤ ꯈꯣꯟꯖꯦꯜ ꯇꯥꯔꯛꯂꯝꯃꯤ꯫ ꯃꯍꯥꯛ ꯃꯃꯤꯠ ꯃꯅꯥ ꯈꯪꯁꯤꯡ ꯁꯤꯡꯉꯤ꯫ ꯃꯆꯤꯟꯗ ꯇꯞꯂꯞꯅ ꯑꯁꯨꯝꯅ ꯁꯣꯟꯈꯤ, "ꯍꯩꯁ, ꯀꯔꯤꯅꯣ ꯍꯧꯖꯤꯛꯀꯤꯗꯣ? ꯇꯁꯦꯡꯅ ꯅꯨꯄꯤ ꯑꯃꯅ ꯀꯞꯂꯤꯕ꯭ꯔꯥ? ꯅꯠꯇ꯭ꯔꯒ ꯚꯨꯠꯅ ꯏꯐꯝꯗ ꯁꯥꯟꯅꯔꯤꯕ ꯑꯣꯏꯔꯤꯕ꯭ꯔꯥ?" ꯑꯃꯨꯛꯁꯨ ꯈꯣꯟꯖꯦꯜ ꯑꯗꯨꯅ, "ꯇꯥ ꯈꯣꯏꯅꯧ, ꯀꯔꯤꯒꯤꯅꯣ ꯅꯪꯅ ꯑꯗꯨꯛ ꯊꯃꯣꯏ ꯀꯜꯂꯤꯕ? ꯏꯕꯥꯅꯤꯅ ꯅꯨꯡꯁꯤꯅꯔꯛꯂꯤꯕꯁꯦ ꯆꯍꯤ 7ꯅꯦ ꯍꯥꯏꯕ, 7꯫ ꯑꯗꯨꯒ ꯅꯪꯅ ꯍꯦꯛꯇ ꯇꯔꯥꯏ ꯇꯔꯥꯏꯅ ꯂꯨꯍꯣꯡꯒꯗꯕ ꯅꯨꯃꯤꯠ 10ꯅꯤꯈꯛ ꯉꯥꯏꯔꯕ ꯃꯇꯝꯁꯤꯗ ꯅꯨꯄꯤ ꯆꯦꯟꯁꯤꯜꯂꯛꯄꯁꯤꯕꯨ ꯍꯧꯅꯕ꯭ꯔꯥ ꯍꯥꯏꯕ? ꯑꯩꯒꯤ ꯃꯥꯏꯁꯦ ꯀꯔꯝꯅ ꯈꯨꯜ ꯂꯩꯀꯥꯏꯗ ꯊꯥꯡꯗꯣꯛꯇꯨꯅ ꯆꯠꯂꯣ ꯍꯥꯏꯕꯅꯣ? ꯑꯩꯕꯨ ꯏꯀꯥꯏ ꯈꯪꯗꯕꯤ ꯇꯥꯍꯟꯕꯤꯔꯤꯕ ꯀꯔꯤꯒꯤꯅꯣ? ꯑꯩꯕꯨ ꯅꯨꯡꯁꯤꯗ꯭ꯔꯗꯤ ꯅꯨꯡꯁꯤꯗꯦ ꯍꯥꯏꯅ ꯍꯥꯟꯅ ꯃꯥꯡꯖꯧꯅꯅ ꯍꯥꯏꯕꯤꯕ ꯌꯥꯏꯑꯕ꯫ ꯑꯗꯨ ꯑꯣꯏꯔꯕꯗꯤ ꯑꯩꯁꯨ ꯅꯨꯄꯥ ꯑꯇꯣꯞꯄ ꯑꯃ ꯊꯤꯍꯧꯅꯤꯗꯅ꯫ ꯑꯩ ꯌꯥꯝ ꯄꯦꯟꯗꯦ ꯍꯥꯏꯁꯤꯅꯦ, ꯑꯩ ꯌꯥꯝ ꯄꯦꯟꯗꯦ ꯍꯥꯏꯁꯤꯅꯦ꯫" ꯍꯧꯖꯤꯛꯇꯤ ꯑꯩ ꯅꯨꯄꯥꯁꯨ ꯑꯃꯠꯇ ꯐꯪꯂꯔꯣꯏ꯫ ꯅꯪꯅ ꯍꯨꯟꯗꯣꯛꯄꯤꯔꯝꯂꯦ ꯍꯥꯏꯕ ꯄꯥꯎꯁꯦ ꯃꯌꯥꯝꯅ ꯇꯥꯅꯔꯕꯅꯤꯅ ꯑꯩꯁꯦ ꯌꯨꯝ ꯄꯥꯟꯕ ꯈꯪꯂꯔꯣꯏꯌꯦ꯫ ꯑꯗꯨꯅ ꯑꯩ ꯏꯇꯣꯝꯇ ꯊꯧꯔꯤꯁꯦ ꯌꯥꯟꯗꯨꯅ ꯁꯤꯖꯔꯗꯕꯅꯦ ꯑꯩ꯫ ꯇꯣꯝꯊꯤꯟ ꯍꯥꯏꯔꯤꯕꯁꯤꯡꯗꯨ ꯑꯁꯨꯝ ꯇꯥꯔꯝꯕꯗꯒꯤ ꯃꯆꯤꯟꯗ ꯇꯞꯂꯞꯅ ꯑꯁꯨꯝꯅ ꯁꯣꯟꯖꯩ, "ꯚꯨꯠꯃꯛꯇꯤ ꯑꯣꯏꯗ꯭ꯔ ꯃꯥꯜꯂꯦ, ꯅꯨꯄꯤ ꯑꯣꯏꯔ ꯃꯥꯜꯂꯤꯅꯦ꯫ ꯏꯁ, ꯃꯥꯒꯤ ꯋꯥꯔꯤꯁꯤꯗꯤ ꯑꯇꯥꯕ ꯑꯩ ꯑꯣꯏꯅ ꯊꯃꯣꯏ ꯀꯥꯏꯒꯗꯧꯔꯦ꯫ ꯑꯣꯟꯊꯣꯛꯅ ꯅꯨꯡꯁꯤꯈ꯭ꯔꯦꯗ꯫ ꯑꯃꯨꯛꯇ ꯆꯪꯁꯤꯜꯂꯒ ꯍꯪꯕꯤꯔꯨꯁꯤꯔꯅꯦ ꯑꯩꯕꯨ?" ꯑꯁꯤ ꯍꯥꯏꯗꯨꯅ ꯐꯠ ꯃꯃꯥꯏꯗꯨ ꯂꯩꯊꯣꯛꯂꯒ ꯍꯩꯅꯧ ꯄꯥꯝꯕꯤꯗꯨ ꯇꯝꯅ ꯆꯪꯁꯤꯜꯂꯤ꯫ ꯃꯇꯧꯗꯨꯗ ꯁꯣꯝꯗ ꯍꯩꯅꯧ ꯄꯥꯝꯕꯤ ꯑꯗꯨꯒꯤ ꯃꯔꯨꯝꯗ ꯃꯁꯛ ꯃꯇꯧ ꯌꯥꯝꯅ ꯐꯖꯕꯤ ꯑꯃꯒꯤ ꯁꯛꯂꯣꯟ ꯂꯧꯗꯨꯅ ꯂꯩꯔꯤꯕ ꯚꯨꯠ ꯄꯤꯛꯇ꯭ꯔꯨꯗꯨ ꯋꯥꯈꯜꯗ, "ꯑꯩꯅ ꯀꯞꯄꯁꯦ ꯊꯥꯗꯤ ꯊꯥꯖꯔ ꯃꯥꯜꯂꯦ꯫ ꯅꯨꯄꯥꯁꯤ ꯑꯩꯒꯤ ꯅꯥꯛꯇ ꯆꯪꯂꯛꯑꯦ ꯍꯥꯏꯕ꯫ ꯏꯃꯥ, ꯑꯩꯗꯤ ꯀꯃꯥꯏ ꯇꯧꯅꯤ? ꯍꯔꯥꯎꯕꯅ ꯂꯣꯏꯔꯦ ꯍꯥꯏꯃꯤ꯫ ꯍꯥ? ꯎꯌꯨꯝ ꯍꯥꯏꯅ ꯁꯣꯟꯒꯦꯗ, ꯏꯁꯥꯁꯦ ꯈꯔ ꯐꯥꯗꯅꯕ꯫ ꯎꯌꯨꯝ꯫ ꯀꯥꯟꯅꯗꯦ, ꯑꯩꯅꯦ ꯑꯃꯨꯛꯀ ꯍꯦꯟꯅ ꯃꯥꯟꯅꯕ ꯈꯔꯒ ꯀꯟꯅ ꯀꯞꯀꯦꯗ ꯍꯦ꯫ ꯑꯣ, ꯇꯥ ꯈꯣꯏꯅꯧ, ꯑꯩꯗꯤ ꯅꯪꯒꯤ ꯅꯁꯨꯡꯂꯥꯡꯗ ꯊꯋꯥꯏꯁꯦ ꯑꯔꯦꯝꯕꯗ ꯊꯥꯕ ꯇꯥꯔꯦꯗꯣ꯫ ꯅꯨꯡꯁꯤꯗ, ꯑꯗꯨꯉꯩ ꯅꯪꯒꯤ ꯑꯩꯒꯤ ꯅꯨꯡꯁꯤ ꯋꯥꯔꯤ ꯀꯌꯥꯗꯣ꯫ ꯑꯣ, ꯇꯥ ꯈꯣꯏꯅꯧ, ꯅꯨꯡꯁꯤꯕ꯫ ꯑꯩꯗꯤ ꯆꯠꯂꯒꯦꯀꯣ, ꯅꯪ ꯅꯨꯡꯉꯥꯏꯅ ꯄꯥꯜꯂꯣꯀꯣ꯫ ꯑꯁꯤ ꯍꯥꯏꯗꯨꯅ ꯐꯝꯂꯝꯕꯗꯒꯤ ꯐꯨꯛ ꯍꯧꯒꯠꯂꯒ ꯃꯈꯨꯠꯇ ꯄꯥꯏꯔꯤꯕ ꯊꯧꯔꯤꯗꯨ ꯁꯠ ꯍꯩꯅꯧ ꯄꯥꯝꯕꯤ ꯑꯗꯨꯒꯤ ꯎꯁꯥ ꯑꯃꯗ ꯗꯣꯛ ꯌꯥꯟꯁꯤꯜꯂꯤ꯫ ꯃꯇꯧꯗꯨꯗ ꯇꯣꯝꯊꯤꯟ ꯄꯥꯈꯠꯅ ꯐꯠ ꯆꯦꯟꯁꯤꯟꯗꯨꯅ ꯈꯥꯝꯃꯤ꯫ "ꯀꯔꯤꯅꯣ ꯏꯆꯟ? ꯉꯥꯎꯔꯕꯣ? ꯅꯁꯥ ꯅꯇꯣꯝꯗ ꯁꯤꯖꯒꯦ ꯊꯧꯔꯥꯡꯂꯤꯕꯗꯨꯕꯣ? ꯅꯪꯒꯤ ꯀꯔꯤ ꯅꯨꯡꯉꯥꯏꯇꯕ, ꯄꯦꯟꯗꯕ ꯂꯩꯕꯒꯤꯅꯣ?" ꯚꯨꯠ ꯄꯤꯛꯇ꯭ꯔꯨꯗꯣ ꯌꯥꯝꯅ ꯃꯥꯟꯅ ꯃꯄꯤꯒꯗꯨ ꯆꯗꯨꯝ ꯆꯗꯨꯝ ꯇꯥꯕ ꯃꯈꯩ ꯀꯞꯇꯨꯅ ꯑꯁꯨꯝꯅ ꯍꯥꯏꯔꯛꯏ꯫ "ꯏꯕꯨꯡ, ꯊꯧꯔꯤꯗꯨ ꯄꯤꯔꯛꯑꯣ꯫ ꯑꯩ ꯉꯁꯤꯒꯤ ꯅꯨꯃꯤꯠ ꯑꯁꯤꯗ ꯁꯤꯗꯅ ꯇꯣꯛꯂꯣꯏ꯫ ꯑꯩ ꯁꯤꯔꯗꯕꯅꯦ꯫ ꯑꯩꯕꯨ ꯈꯥꯝꯒꯅꯣ ꯏꯕꯨꯡ꯫ ꯑꯩ ꯑꯁꯤꯕ ꯚꯨꯠ ꯑꯣꯏꯔꯁꯨ ꯑꯃꯨꯛ ꯁꯤꯗꯧꯔꯕꯅꯦ꯫" "ꯏꯍꯦ, ꯁꯣꯏꯔꯦ꯫ ꯑꯩꯅ ꯍꯥꯏꯕꯗꯤ, ꯑꯩ ꯏꯇꯣꯝꯇ ꯊꯧꯔꯤꯁꯤ ꯌꯥꯜꯂꯒ ꯁꯤꯖꯔꯒ ꯑꯩꯒꯤ ꯇꯥ ꯈꯣꯏꯅꯧ ꯃꯉꯣꯟꯗ ꯇꯝꯅꯅꯤ ꯍꯥꯏꯕꯅꯦ, ꯑꯩꯒꯤ ꯄꯦꯟꯗ꯭ꯔꯕ ꯊꯋꯥꯏꯁꯤꯅ꯫" "ꯉꯥꯏꯈꯣ, ꯅꯁꯛꯁꯨ ꯁꯥꯊꯤꯅ ꯐꯖꯩ꯫ ꯑꯗꯨꯒ ꯀꯩꯒꯤꯅꯣ ꯑꯔꯦꯝꯕꯗ ꯅꯪꯅ ꯅꯇꯣꯝꯇ ꯁꯤꯅꯤ ꯍꯥꯏꯅ ꯇꯧꯔꯝꯂꯤꯕꯁꯦ? ꯑꯗꯨꯁꯨ ꯍꯩꯅꯕꯤ ꯂꯩꯔꯛꯁꯤꯗ꯫ ꯑꯗꯨꯒ ꯇꯥ ꯈꯣꯏꯅꯧ ꯍꯥꯏꯁꯤꯅ ꯀꯅꯥ?" "ꯏꯕꯨꯡ, ꯑꯩꯒꯤ ꯃꯤꯡ ꯄꯤꯛꯇ꯭ꯔꯨ ꯀꯧꯏ꯫ ꯊꯪꯅꯕ ꯈꯨꯟ ꯑꯁꯤꯗꯒꯤꯅꯤ꯫ ꯑꯩꯒ ꯑꯩꯒꯤ ꯈꯨꯟꯗꯒꯤ ꯈꯣꯏꯅꯧ ꯀꯧꯕ ꯅꯨꯄꯥ ꯑꯃꯒ ꯆꯍꯤ 7 ꯅꯨꯡꯁꯤꯅꯗꯨꯅ ꯂꯥꯛꯄꯅꯤ꯫ ꯑꯩꯈꯣꯏ ꯑꯅꯤ ꯌꯥꯅꯕꯒꯤ ꯃꯇꯨꯡ ꯏꯟꯅ ꯃꯥꯡꯒꯣꯜ ꯀꯥꯟꯅꯗꯨꯅ ꯂꯥꯛꯂꯤꯕ ꯇꯥꯡ 10 ꯑꯁꯤꯗ ꯂꯨꯍꯣꯡꯕ ꯇꯥꯕꯅꯤ꯫ ꯅꯨꯃꯤꯠ 10ꯅꯤꯈꯛ ꯉꯥꯏꯔꯕꯁꯤꯗ ꯃꯥꯅ ꯑꯩ ꯅꯠꯇꯕ ꯅꯨꯄꯤ ꯑꯃ ꯆꯦꯜꯂꯛꯏꯕꯅꯦ꯫ ꯃꯁꯤꯗꯕꯨ ꯑꯩꯅ ꯀꯔꯝꯅ ꯍꯤꯡꯗꯨꯅ ꯂꯩꯔꯒ ꯏꯃꯥ ꯏꯆꯦ ꯃꯌꯥꯝ ꯃꯥꯡꯗ ꯎꯠꯇꯨꯅ ꯆꯠꯂꯣ ꯍꯥꯏꯕꯅꯣ? ꯑꯩ ꯌꯥꯝ ꯏꯀꯥꯏ꯫ ꯑꯩ ꯌꯥꯝꯅꯁꯨ ꯄꯦꯟꯗꯦ ꯏꯕꯨꯡ꯫" ꯋꯥꯔꯤꯁꯤꯡ ꯑꯗꯨꯕꯨ ꯇꯥꯔꯒ ꯇꯣꯝꯊꯤꯟ ꯁꯣꯔ ꯑꯁꯥꯡꯕ ꯑꯃ ꯍꯣꯟꯗꯣꯛꯂꯒ, "ꯑꯗꯨꯒꯤ ꯑꯣꯏꯔꯦ, ꯅꯪꯅ ꯉꯁꯥꯏꯗꯒꯤ ꯑꯍꯤꯡꯁꯤꯗ ꯚꯨꯠꯅ ꯇꯝꯅꯕꯒꯨꯝ ꯀꯞꯇꯨꯅ ꯅꯁꯥ ꯅꯇꯣꯝꯇ ꯁꯤꯖꯒꯦ ꯇꯧꯔꯝꯂꯤꯕꯁꯦ, ꯅꯁꯛ ꯑꯗꯨꯛ ꯐꯖꯔꯒ?" ꯚꯨꯠ ꯄꯤꯛꯇ꯭ꯔꯨꯗꯨ ꯃꯅꯞꯀꯗꯨ ꯊꯨꯠ ꯂꯥꯎꯅ ꯆꯤꯡꯈꯠꯂꯒ, "ꯍꯣꯏ, ꯏꯕꯨꯡ꯫" ꯇꯣꯝꯊꯤꯟ ꯃꯇꯧꯗꯨꯗ ꯅꯣꯛꯐꯦꯠ ꯇꯧꯅ, "ꯄꯤꯛꯇ꯭ꯔꯨ ꯍꯥꯏꯕ ꯅꯠꯇ꯭ꯔꯣ ꯅꯪꯒꯤ ꯃꯤꯡꯗꯣ? ꯏꯕꯨꯡ ꯋꯥ ꯍꯥꯏꯒꯦꯁꯦ, ꯁꯨꯃꯥꯏꯅ ꯑꯔꯦꯝꯕꯗ ꯑꯃꯨꯛꯇꯪ ꯇꯥꯡꯅ ꯐꯪꯖꯕ ꯃꯤꯑꯣꯏ ꯃꯄꯣꯛꯁꯦ ꯃꯥꯡꯍꯟꯕ ꯍꯧꯅꯗꯦ꯫ ꯑꯗꯨꯅ ꯑꯁꯨꯝꯅ ꯇꯧꯕꯒꯤ ꯃꯍꯨꯠ ꯅꯪꯕꯨ ꯍꯨꯟꯗꯣꯛꯇꯨꯅ ꯆꯠꯈ꯭ꯔꯕ ꯃꯍꯥꯛꯇꯨꯒꯤ ꯃꯥꯌꯣꯛꯇ ꯑꯐꯕ ꯂꯝꯕꯤꯗ ꯅꯪꯅ ꯍꯦꯟꯒꯠꯅ ꯆꯠꯂꯨ꯫ ꯍꯌꯦꯡ ꯅꯪꯅ ꯃꯥꯏ ꯄꯥꯛꯂꯕ ꯃꯇꯝꯗ ꯃꯥꯗꯣ ꯑꯗꯨꯝ ꯃꯁꯥꯅ ꯃꯍꯥꯛꯁꯦ ꯃꯥꯏꯊꯤꯔꯕ ꯃꯤꯁꯛ ꯑꯃꯅꯤ ꯍꯥꯏꯅ ꯈꯟꯖꯔꯒꯗꯕꯅꯤ꯫" "ꯃꯉꯣꯟꯗꯒꯤ ꯍꯦꯟꯕ ꯍꯥꯏꯕ?" ꯑꯁꯤ ꯍꯥꯏꯗꯨꯅ ꯚꯨꯠ ꯄꯤꯛꯇ꯭ꯔꯨꯗꯣ ꯇꯣꯝꯊꯤꯟꯗ ꯌꯥꯝꯅ ꯃꯨꯟꯅ ꯌꯦꯡꯂꯛꯑꯝꯃꯤ꯫ ꯇꯣꯝꯊꯤꯟ ꯃꯥꯒꯤ ꯃꯤꯠꯌꯦꯡ ꯑꯗꯨꯗ ꯋꯥꯈꯜꯗ, "ꯀꯩꯅꯣ ꯃꯥꯒꯤ ꯃꯤꯠꯌꯦꯡꯁꯤꯕꯣ? ꯀꯔꯤ ꯑꯃꯨꯛ ꯍꯥꯏꯔꯛꯇꯣꯏꯖꯥꯠꯅꯣ? ꯑꯁ, ꯁꯤꯗꯅꯤꯅꯦ ꯏꯃꯥꯅ ꯑꯩꯉꯣꯟꯗ ꯅꯨꯃꯤꯗꯥꯡ ꯑꯊꯦꯡꯕꯗ ꯆꯠꯊꯣꯛꯀꯅꯨ ꯍꯥꯏꯕꯗꯣ꯫ ꯃꯁꯤꯁꯨ ꯑꯆꯧꯕ ꯃꯔꯝ ꯑꯃꯅꯤ꯫" "ꯏꯕꯨꯡ, ꯅꯪ ꯑꯩꯒ ꯆꯦꯜꯂꯁꯤ꯫" ꯇꯣꯝꯊꯤꯟ ꯃꯃꯤꯠ ꯃꯅꯥ ꯆꯐꯨꯃꯨꯛ ꯂꯥꯎꯊꯣꯛꯂꯒ ꯉꯛꯅ, "ꯍꯥ? ꯀꯩꯑꯕ?" ꯁꯣꯝꯗ ꯉꯁꯥꯏꯗꯒꯤ ꯋꯥꯔꯤ ꯇꯥꯔꯤꯕ ꯚꯨꯠ ꯐꯩꯖꯩꯗꯨ ꯃꯈꯨꯠ ꯈꯨꯠꯆꯥꯎꯗꯨꯅ ꯃꯔꯥꯏꯕꯛꯇ ꯁꯦꯠ ꯂꯥꯎꯅ ꯊꯥꯖꯤꯟꯖꯔꯒ, "ꯀꯔꯤꯅꯣꯅꯦ ꯑꯩꯒꯤ ꯏꯆꯥꯅꯨꯄꯤꯁꯤꯅ ꯅꯨꯄꯥꯁꯤꯗ ꯍꯥꯏꯔꯤꯕ ꯋꯥꯁꯤꯕꯣ? ꯅꯨꯄꯥꯁꯦ ꯇꯝꯅꯔꯨꯅꯤ ꯍꯥꯏꯔꯒ ꯀꯔꯤꯅꯣꯃꯤ ꯃꯥꯅ ꯃꯁꯛ ꯃꯇꯧ ꯐꯖꯈ꯭ꯔꯕꯤ ꯅꯨꯄꯤ ꯑꯃꯒꯤ ꯁꯛꯂꯣꯟꯒ ꯂꯧꯔꯒ ꯇꯧꯔꯤꯕꯁꯤꯕꯣ? ꯃꯥꯕꯨ ꯑꯩꯈꯣꯏ ꯚꯨꯠ ꯃꯌꯥꯝꯁꯤꯒ ꯂꯩꯕꯁꯤꯕꯨ ꯅꯨꯡꯉꯥꯏꯇ꯭ꯔꯕ ꯖꯥꯠꯂꯥ? ꯃꯤꯁꯤꯡꯒꯤ ꯃꯔꯛꯇ ꯂꯩꯒꯦ ꯈꯜꯂꯕ ꯖꯥꯠꯂꯥ? ꯃꯥꯅ ꯅꯨꯄꯥꯁꯤꯒ ꯆꯠꯈ꯭ꯔꯕꯗꯤ ꯏꯇꯣꯝꯇ ꯉꯥꯏꯍꯧꯔꯅꯤ꯫ ꯃꯗꯨ ꯑꯩ ꯄꯥꯝꯗꯦ꯫ ꯑꯃꯨꯛꯇ ꯆꯪꯁꯤꯜꯂꯒ ꯅꯨꯄꯥꯁꯤ ꯇꯥꯟꯊꯣꯛꯇꯕ ꯌꯥꯗ꯭ꯔꯦ꯫" ꯑꯁꯤ ꯍꯥꯏꯗꯨꯅ ꯐꯠ ꯃꯁꯥꯗꯨ ꯄꯥꯏꯈꯠꯅꯕ ꯍꯣꯠꯅꯩ, ꯑꯗꯨꯕꯨ ꯈꯪꯍꯧꯗꯦ, ꯃꯈ꯭ꯋꯥꯡꯗꯨ ꯁꯠ ꯄꯥꯏꯁꯤꯟꯗꯨꯅ ꯐꯝꯊꯈꯤꯕ꯫ "ꯏꯁ! ꯑꯌꯣ, ꯌꯣ, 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 ꯑꯌꯣ! ꯁꯤꯔꯦꯗ! ꯀꯔꯤꯅꯣ? ꯈ꯭ꯋꯥꯡꯁꯤꯁꯨ ꯑꯃꯨꯛ ꯐꯩꯖꯩ ꯍꯦꯛ ꯆꯤꯡꯂꯒ ꯇꯥꯟꯖꯥꯁꯤꯗ ꯂꯩꯈ꯭ꯔꯤꯕꯁꯤꯅ꯫ ꯏꯁ! ꯁꯤꯗꯤ ꯑꯩꯗꯤ ꯀꯝꯗꯧꯅꯤ? ꯄꯥꯏꯕꯁꯨ ꯉꯝꯂꯣꯏꯗꯧꯔꯤ꯫ ꯏꯁꯥꯁꯦ ꯈꯔꯒ ꯐꯩꯔꯤꯉꯩꯁꯤꯗ ꯑꯃꯨꯛꯀ ꯍꯦꯟꯅ ꯐꯩꯗꯦꯛꯈ꯭ꯔꯦ ꯍꯥꯏꯃꯤ꯫ ꯀꯩꯅꯣ ꯏꯃꯥ! "ꯏꯁ, ꯑꯩꯒꯤ ꯈ꯭ꯋꯥꯡꯁꯤꯕꯨ ꯀꯔꯤꯅꯣ ꯍꯥꯏꯃꯤ? ꯐꯩꯖꯩ ꯆꯤꯡꯊꯦꯛꯈ꯭ꯔꯤꯕꯁꯦ ꯍꯟꯗꯣꯛꯄꯒꯤ ꯃꯍꯨꯠ ꯍꯦꯟꯅ ꯐꯩꯈ꯭ꯔꯦꯃꯤ꯫ ꯑꯁ, ꯀꯃꯥꯏ ꯇꯧꯅꯤ? ꯑꯩ ꯂꯣꯏꯔꯦꯗꯅ, ꯐꯤꯕꯝ ꯑꯃ ꯇꯥꯗ꯭ꯔꯦꯗꯅ ꯁꯤꯗꯤ꯫" ꯁꯣꯝꯗꯁꯨ ꯚꯨꯠ ꯄꯤꯛꯇ꯭ꯔꯨꯗꯨ ꯇꯣꯝꯊꯤꯟꯅ ꯇꯨꯃꯤꯟꯅ ꯂꯩꯈꯤꯕ ꯃꯇꯧꯗꯨ ꯎꯕꯗ ꯑꯃꯨꯛꯁꯨ ꯍꯥꯏꯖꯤꯜꯂꯛꯏ, "ꯏꯕꯨꯡ, ꯅꯆꯟꯒꯤ ꯋꯥꯁꯤ ꯌꯥꯕꯤꯔꯔꯣꯏꯗ꯭ꯔꯣ? ꯏꯕꯨꯡꯅ ꯑꯩꯒꯤ ꯑꯋꯥꯕꯁꯦ ꯑꯃꯨꯛꯇ ꯎꯕꯤꯗꯨꯅ ꯑꯩꯒꯤ ꯋꯥꯐꯝꯁꯦ ꯌꯥꯕꯤꯌꯨ꯫ ꯏꯕꯨꯡꯅꯕꯨ ꯌꯥꯕꯤꯔꯕꯗꯤ ꯑꯩ ꯏꯕꯨꯡꯒꯤꯗꯃꯛ ꯄꯨꯟꯁꯤ ꯆꯨꯞꯄ ꯂꯦꯞꯀꯦ꯫" ꯇꯣꯝꯊꯤꯟ ꯃꯇꯧꯗꯨ ꯅꯨꯡꯉꯥꯏꯔꯛꯇ꯭ꯔ ꯃꯥꯜꯂꯦ, ꯑꯇꯞꯄ ꯈꯣꯟꯖꯦꯜꯗ ꯑꯁꯨꯝꯅ ꯍꯥꯏꯔꯛꯏ, "ꯍꯣꯏ, ꯍꯣꯏ, ꯑꯩ ꯅꯪꯒꯤ ꯋꯥꯗꯨ ꯌꯥꯔꯒꯦ꯫ ꯂꯥꯛꯑꯣ ꯑꯗꯨꯗꯤ, ꯑꯩꯒꯤ ꯌꯨꯝꯗ ꯆꯠꯁꯤ꯫" ꯑꯁꯨꯝꯅ ꯇꯣꯝꯊꯤꯟ ꯚꯨꯠ ꯄꯤꯛꯇ꯭ꯔꯨꯕꯨ ꯃꯥꯒꯤ ꯃꯌꯨꯝ ꯇꯝꯅ ꯄꯨꯔꯛꯂꯝꯃꯤ꯫ ꯄꯤꯛꯇ꯭ꯔꯨ ꯇꯣꯝꯊꯤꯟꯒꯤ ꯃꯌꯨꯝ ꯌꯧꯁꯤꯜꯂꯛꯄꯗ ꯋꯥꯈꯜꯗ, "ꯈꯨꯠꯁꯦ ꯑꯩꯕꯨ ꯍꯦꯛꯇ ꯄꯥꯏꯔꯁꯤꯔꯥ? ꯍꯣꯏꯗꯍꯦ, ꯄꯥꯏꯔꯒ ꯂꯣꯏꯔꯦ꯫ ꯑꯩꯒꯤ ꯅꯨꯄꯥꯒꯤ ꯈꯨꯠꯄꯨ ꯑꯩꯅ ꯄꯥꯏꯗꯅ ꯀꯅꯥꯅ ꯄꯥꯏꯗꯣꯏꯅꯣ? ꯃꯥꯁꯦ ꯉꯁꯤꯗꯒꯤ ꯑꯩꯒꯤ ꯅꯨꯄꯥ ꯀꯥꯏꯗꯣ ꯑꯣꯏꯔꯕꯅꯤꯀꯣ꯫ ꯑꯗꯨꯒ ꯑꯩꯅ ꯃꯥꯒꯤ ꯅꯨꯄꯤ꯫ ꯑꯁ, ꯋꯥꯈꯜꯒꯁꯦ ꯌꯥꯝ ꯅꯧꯊꯣꯛꯏꯗ꯫ ꯌꯥꯝ ꯅꯨꯡꯉꯥꯏ ꯍꯥꯏꯃꯤꯁꯤꯗꯤ꯫ ꯆꯦꯟꯕꯁꯦ ꯑꯁꯨꯛ ꯅꯨꯡꯉꯥꯏꯕ ꯑꯣꯏꯔꯦ꯫" ꯑꯁꯤ ꯈꯟꯗꯨꯅ ꯇꯣꯝꯊꯤꯟꯒꯤ ꯃꯈꯨꯠ ꯂꯥꯝꯗꯨꯅ ꯁꯠ ꯄꯥꯏꯁꯤꯜꯂꯛꯏ꯫ ꯇꯣꯝꯊꯤꯟ ꯆꯠꯂꯝꯕꯗꯨ ꯆꯞ ꯂꯦꯞꯂꯒ ꯄꯤꯛꯇ꯭ꯔꯨꯗ ꯉꯛꯅ ꯌꯦꯡꯂꯛꯏ꯫ ꯃꯇꯧꯗꯨꯗ ꯄꯤꯛꯇ꯭ꯔꯨ ꯃꯔꯩꯗꯨ ꯇꯠꯂꯤ ꯇꯠꯂꯤ꯫ "ꯑꯃꯝꯕꯁꯤꯗ ꯁꯨꯝ ꯆꯠꯄꯁꯦ ꯀꯤꯖꯔꯛꯑꯦ꯫ ꯑꯗꯨꯒꯤ ꯏꯕꯨꯡꯒꯤ ꯈꯨꯠꯁꯦ ꯄꯥꯏꯔꯒ ꯆꯠꯂꯗꯤ ꯈꯔ ꯐꯒꯗ꯭ꯔꯥ ꯍꯥꯏꯅ꯫" ꯋꯥꯍꯩꯁꯤꯗ ꯇꯣꯝꯊꯤꯟ ꯄꯤꯛꯇ꯭ꯔꯨꯅ ꯁꯝꯂꯝꯕ ꯈꯨꯠꯇꯨ ꯊꯥꯗꯣꯛꯂꯒ ꯃꯥꯅ ꯑꯣꯏꯅ ꯄꯤꯛꯇ꯭ꯔꯨꯒꯤ ꯃꯈꯨꯠꯇꯨ ꯁꯝꯗꯨꯅ ꯃꯥꯡ ꯊꯥꯅ ꯆꯠꯄ ꯍꯧꯔꯛꯏ꯫ ꯃꯇꯧꯗꯨꯗ ꯄꯤꯛꯇ꯭ꯔꯨꯗꯤ ꯅꯣꯛꯃꯤ ꯅꯣꯛꯃꯤ ꯇꯧꯅ ꯃꯥꯒꯤ ꯋꯥꯈꯜꯗ ꯑꯁꯥ ꯀꯌꯥꯒ ꯁꯥꯒꯠꯆꯔꯤ ꯄꯣꯠꯅꯤ꯫ "ꯅꯨꯄꯥꯅ ꯈꯨꯠꯀ ꯁꯝꯕꯤꯕꯁꯦ ꯁꯨꯃꯥꯏꯅ ꯋꯥꯈꯜꯒꯁꯦ ꯅꯨꯡꯉꯥꯏꯕ꯭ꯔꯣ? ꯑꯁ, ꯑꯩꯗꯤ ꯅꯍꯥꯟꯈꯩ ꯈꯪꯕꯨ ꯈꯪꯉꯨꯗꯦ꯫ ꯁꯤꯗꯤ ꯌꯥꯝ ꯅꯨꯡꯉꯥꯏ ꯍꯥꯏꯃꯤ꯫ ꯑꯣꯏꯃꯥ, ꯎꯌꯨꯝ!" ꯑꯁꯨꯝꯅ ꯃꯈꯣꯏ ꯑꯅꯤ ꯑꯗꯨ ꯑꯁꯨꯝ ꯆꯪꯃꯤꯟꯅꯔꯛꯄꯅ ꯇꯣꯝꯊꯤꯟꯒꯤ ꯌꯨꯝꯒꯤ ꯊꯣꯡꯖꯥꯎꯗꯨꯒꯤ ꯃꯃꯥꯡꯃꯛꯇꯗ ꯂꯦꯞꯂꯒ ꯇꯣꯝꯊꯤꯟꯅ, "ꯏꯃꯥ! ꯏꯃꯥ! ꯍꯣ ꯏꯃꯥ!" ꯏꯃꯨꯡꯗꯒꯤ ꯃꯃꯥ ꯊꯔꯣꯁꯪꯕꯤꯁꯨ ꯇꯥꯔꯗꯨꯅ ꯇꯍꯥ ꯇꯍꯥ ꯊꯣꯛꯂꯛꯇꯨꯅ ꯊꯣꯡꯗꯨ ꯍꯥꯡꯗꯣꯔꯛꯏ꯫ ꯁꯥꯎꯔꯞ ꯇꯧꯕ ꯃꯑꯣꯡꯗ ꯑꯁꯨꯝꯅꯁꯨ ꯍꯥꯏꯔꯤ, "ꯅꯪ ꯑꯃꯅꯦ, ꯏꯃꯥꯅ ꯈꯖꯤꯛꯇ ꯉꯟꯅ ꯍꯟꯖꯤꯜꯂꯛꯎ ꯍꯥꯏꯕꯁꯤ꯫" ꯊꯔꯣ ꯁꯪꯕꯤ ꯉꯥꯡꯂꯝꯕ ꯄꯨꯝꯕ ꯆꯞ ꯂꯦꯞꯈꯤ꯫ ꯉꯛꯅ ꯃꯆꯥꯅꯨꯄꯥꯒꯤ ꯇꯨꯡ ꯑꯣꯏꯔꯞꯅ ꯂꯦꯞꯂꯤꯕꯤ ꯚꯨꯠ ꯄꯤꯛꯇ꯭ꯔꯨꯗ ꯌꯦꯡꯗꯨꯅ ꯂꯩꯈ꯭ꯔꯦ꯫ ꯇꯣꯝꯊꯤꯟ ꯃꯃꯥꯒꯤ ꯃꯇꯧꯗ ꯏꯀꯥꯏꯅ, "ꯏꯃꯥ, ꯀꯩꯅꯣꯅꯦ, ꯅꯃꯧ ꯅꯨꯄꯤꯅꯦ꯫" ꯊꯔꯣ ꯁꯪꯕꯤ ꯋꯥꯍꯩꯗꯨ ꯇꯥꯕꯗ ꯃꯆꯥꯅꯨꯄꯥꯒꯗꯨ ꯁꯠ ꯏꯟꯊꯣꯛꯂꯝꯂꯒ ꯄꯤꯛꯇ꯭ꯔꯨꯒꯤ ꯃꯅꯥꯛꯇ ꯆꯪꯁꯤꯟꯗꯨꯅ ꯃꯁꯥꯗꯨ ꯇꯥꯞ ꯇꯥꯞ ꯄꯥꯏꯔꯒ, "ꯏꯁ, ꯁꯤꯕꯨ ꯑꯩꯒꯤ ꯏꯃꯧ ꯅꯨꯄꯤꯅꯤ ꯍꯥꯏꯕ? ꯃꯁꯛꯁꯦ ꯌꯥꯝ ꯅꯨꯡꯁꯤ ꯍꯥꯏꯃꯤ꯫ ꯅꯍꯥꯟ ꯃꯈꯩ ꯑꯩꯒꯤ ꯏꯆꯥꯅꯨꯄꯥꯅ ꯅꯨꯄꯤ ꯑꯃꯠꯇ ꯍꯟꯅ ꯌꯦꯡꯉꯨ ꯌꯥꯗ꯭ꯔꯤꯕꯁꯤꯗꯤ ꯏꯃꯧ ꯂꯩꯕꯒꯤ ꯑꯣꯏꯔꯦ꯫ ꯂꯥꯎ, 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 ꯏꯃꯥꯒ ꯄꯨꯟꯅ ꯏꯃꯨꯡꯗ ꯆꯪꯁꯤ꯫" ꯑꯁꯤ ꯍꯥꯏꯗꯨꯅ ꯄꯤꯛꯇ꯭ꯔꯨꯕꯨ ꯃꯈꯨꯠ ꯁꯝꯗꯨꯅ ꯏꯃꯨꯡꯗ ꯄꯨꯁꯤꯟꯕꯤꯔꯛꯏ꯫ ꯄꯤꯛꯇ꯭ꯔꯨꯕꯨ ꯅꯤꯡꯊꯤꯅ ꯐꯝꯍꯜꯂꯕ ꯃꯇꯨꯡꯗ, "ꯏꯃꯧꯒꯤ ꯃꯤꯡꯅ ꯀꯔꯤ ꯀꯧꯕ?" "ꯄꯤꯛꯇ꯭ꯔꯨ ꯀꯧꯕꯅꯤ, ꯏꯃꯥ꯫" ꯊꯔꯣ ꯁꯪꯕꯤ ꯃꯆꯥꯕꯨ ꯆꯩꯈꯠꯂꯛꯏ꯫ "ꯍꯥꯏ, ꯇꯨꯃꯤꯟ ꯂꯩꯌꯨ! ꯑꯩ ꯅꯪꯉꯣꯟꯗ ꯍꯪꯕ ꯅꯠꯇꯦ, ꯏꯃꯧꯗ ꯍꯪꯕꯅꯤ꯫ ꯏꯃꯧꯅ ꯈꯨꯝꯕꯗꯣ ꯇꯥꯅꯤꯡꯗꯅ꯫" ꯚꯨꯠ ꯄꯤꯛꯇ꯭ꯔꯨ ꯌꯥꯝꯅ ꯑꯇꯞꯄ ꯅꯨꯡꯁꯤꯕ ꯈꯣꯟꯖꯦꯜ ꯑꯃꯗ, "ꯏꯃꯥ, ꯄꯤꯛꯇ꯭ꯔꯨ ꯀꯧꯏ꯫" ꯊꯔꯣ ꯁꯪꯕꯤ ꯃꯥꯏꯊꯣꯡꯗꯨ ꯃꯀꯥ ꯍꯦꯟꯅ ꯂꯥꯝꯗꯨꯅ, "ꯍꯩꯃꯥ, ꯏꯃꯧꯒꯤ ꯈꯣꯟꯖꯦꯜꯁꯤꯗꯤ ꯌꯥꯝ ꯅꯨꯡꯁꯤꯅꯦꯍꯦ, ꯃꯁꯛꯇ ꯅꯠꯇꯦꯅꯦ꯫" ꯑꯁꯨꯝꯅ ꯅꯨꯃꯤꯠ ꯑꯁꯤꯃꯁꯨ ꯍꯧꯖꯤꯟꯈ꯭ꯔꯦ꯫ ꯄꯤꯛꯇ꯭ꯔꯨꯅ ꯃꯍꯥꯛꯀꯤ ꯀꯅꯥꯁꯨ ꯂꯩꯇ꯭ꯔꯦ ꯍꯥꯏꯅ ꯍꯥꯏꯕꯗꯒꯤ ꯊꯔꯣ ꯁꯪꯕꯤꯅ ꯇꯧꯗꯨꯅ ꯇꯣꯝꯊꯤꯟ ꯑꯃꯗꯤ ꯄꯤꯛꯇ꯭ꯔꯨ ꯃꯈꯣꯏ ꯑꯅꯤꯕꯨ ꯌꯥꯝꯅ ꯆꯥꯎꯅ ꯂꯨꯍꯣꯡꯕꯤꯔꯝꯃꯤ꯫ ꯅꯣꯡꯃ ꯅꯨꯃꯤꯠ ꯑꯃꯅꯤ ꯀꯣꯔꯧ ꯑꯃꯗꯤ ꯕꯣꯏꯅꯥꯎ ꯃꯈꯣꯏ ꯑꯅꯤꯗꯨ ꯇꯣꯝꯊꯤꯟꯒꯤꯗ ꯂꯥꯛꯏ꯫ ꯇꯣꯝꯊꯤꯟ ꯍꯣꯏꯒꯤ ꯌꯨꯝꯒꯤ ꯁꯨꯃꯥꯡ ꯃꯌꯥꯏꯗ ꯂꯦꯞꯇꯨꯅ, "ꯇꯣꯝꯊꯤꯟ! ꯇꯣꯝꯊꯤꯟ!" ꯇꯣꯝꯊꯤꯟ ꯏꯃꯨꯡꯗꯒꯤ ꯀꯧꯔꯤꯕꯗꯨ ꯇꯥꯔꯗꯨꯅ ꯊꯣꯛꯂꯛꯏ꯫ "ꯑꯦ, ꯅꯣꯏ ꯂꯥꯛꯏꯔꯣ? ꯂꯥꯛꯑꯣ, ꯏꯃꯨꯡ ꯆꯪꯁꯤ꯫" ꯕꯣꯏꯅꯥꯎꯅ, "ꯃꯤꯗꯤ ꯂꯨꯍꯣꯡꯈꯤꯕꯗꯩ ꯃꯇꯨ ꯃꯅꯥꯛꯇꯒꯤ ꯍꯦꯟꯗꯣꯛꯈꯤꯗ꯭ꯔ ꯃꯥꯜꯂꯦ꯫ ꯑꯩꯈꯣꯏꯒꯁꯦ ꯑꯃꯠꯇ ꯅꯤꯡꯁꯤꯡꯕꯤꯔꯛꯈꯤꯗ꯭ꯔꯦ꯫" "ꯑꯁ, ꯅꯣꯏꯁꯨ ꯃꯗꯨꯗꯤ ꯍꯦꯟꯃꯟꯗ꯭ꯔꯣ? ꯌꯥꯗ ꯇꯧꯔꯤꯅꯤ꯫ ꯑꯗꯣ ꯆꯥꯛ ꯆꯥꯔꯒ ꯍꯜꯂꯣ꯫" ꯀꯣꯔꯧꯅ, "ꯍꯟꯗ꯭ꯔꯗꯤ ꯀꯩꯅꯣ, ꯃꯤ ꯃꯧ ꯑꯅꯧꯕꯤꯒꯤ ꯃꯈꯨꯠ ꯌꯦꯡꯒꯦ ꯂꯥꯛꯏꯅꯦ꯫" ꯊꯔꯣ ꯁꯪꯕꯤꯗꯣ ꯆꯥꯛꯁꯪꯗ ꯊꯕꯛ ꯇꯧꯗꯨꯅ ꯂꯩꯔꯤꯕꯤ ꯃꯃꯧ ꯅꯨꯄꯤꯒꯤ ꯃꯅꯥꯛꯇ ꯆꯪꯂꯛꯑꯒ, "ꯏꯕꯦꯝꯃ, ꯉꯁꯤꯗꯤ ꯆꯥꯛꯇꯣ ꯈꯔ ꯍꯦꯟꯖꯤꯜꯂꯨ꯫ ꯏꯕꯨꯡꯉꯣꯒꯤ ꯃꯃꯥꯟꯅꯕ ꯑꯅꯤ ꯑꯃꯁꯨ ꯂꯥꯛꯏ꯫ ꯍꯦꯟꯖꯥꯡꯗꯨꯁꯨ ꯀꯔꯤ ꯀꯔꯤ ꯂꯩ?" "ꯏꯃꯥ, ꯍꯦꯟꯖꯥꯡꯁꯤꯗꯤ ꯃꯥꯏꯔꯦꯟꯁꯤꯗꯒꯤ ꯍꯦꯟꯅ ꯂꯩꯇ꯭ꯔꯦ꯫ ꯑꯩ ꯀꯩꯊꯦꯜꯗ ꯁꯠ ꯊꯣꯛꯂꯒ ꯉꯥ ꯃꯆꯥ ꯑꯃ ꯌꯦꯡꯂꯨꯒꯦ꯫" "ꯑꯗꯨ ꯑꯣꯏꯔꯒꯅ ꯏꯃꯥ ꯂꯩꯔꯨꯔꯒꯦ꯫ ꯅꯪ ꯃꯔꯣꯏ ꯃꯄꯥꯡꯗꯣ ꯁꯦꯝꯂꯝꯃꯣ꯫" "ꯏꯃꯥ, ꯏꯃꯥ ꯋꯥꯅꯕꯅꯦ ꯍꯪꯒꯠ ꯍꯟꯗꯥ ꯆꯠꯄꯗꯣ꯫" ꯏꯃꯥ ꯑꯣꯏꯅ ꯁꯤꯗ ꯅꯨꯡꯉꯥꯏꯅ ꯐꯝꯂꯒ ꯃꯔꯣꯏ ꯃꯄꯥꯡꯗꯣ ꯌꯦꯡꯁꯤꯟꯕꯤꯔꯝꯃꯨ꯫ ꯑꯩ ꯉꯥꯗꯣ ꯁꯠ ꯂꯩꯔꯒ ꯊꯨꯅ ꯂꯥꯛꯀꯦ꯫ ꯐꯗꯤꯒꯣꯝꯁꯨ ꯌꯥꯎꯔꯛꯀꯦ, ꯂꯩꯇ꯭ꯔꯕꯅꯦ꯫ ꯍꯣꯔꯦꯟ ꯂꯣꯏꯔꯛꯄꯗ ꯊꯥꯛꯅꯕ꯫" ꯊꯔꯣꯁꯪꯕꯤ ꯃꯃꯧꯅ ꯑꯗꯨꯝꯅ ꯍꯥꯏꯔꯕ ꯑꯗꯨꯗꯗꯤ ꯍꯣꯏ ꯍꯥꯏꯅ ꯌꯥꯊꯣꯔꯛꯂꯦ꯫ ꯄꯤꯛꯇ꯭ꯔꯨ ꯃꯈꯨꯠꯇꯨ ꯍꯥꯝꯗꯨꯅ ꯆꯥꯛꯁꯪꯗꯒꯤ ꯊꯣꯛꯂꯛꯇꯨꯅ ꯃꯥꯒꯤ ꯀꯥꯗ ꯃꯐꯤ ꯍꯣꯡꯕ ꯆꯪꯂꯛꯏ꯫ ꯃꯐꯤꯗꯨ ꯍꯣꯡꯕ ꯂꯣꯏꯔꯕꯗ ꯃꯇꯣꯝꯇ ꯑꯁꯨꯝꯅ ꯍꯥꯏꯖꯩ, "ꯑꯩꯕꯨ ꯈꯣꯡꯅ ꯀꯩꯊꯦꯜ ꯇꯝꯅ ꯆꯠꯁꯤꯔꯥ? ꯅꯠꯇ꯭ꯔꯒ ꯍꯦꯛꯇ ꯐꯨꯠ ꯐꯥꯎꯗꯣꯛꯈ꯭ꯔꯁꯤꯔꯥ? ꯑꯁ, ꯏꯁꯥ ꯋꯥꯅꯕꯅꯤ꯫ ꯐꯨꯠ ꯍꯦꯛꯇ ꯐꯥꯎꯗꯣꯛꯈ꯭ꯔꯒꯦ꯫ ꯀꯅꯥꯁꯨ ꯎꯔꯣꯏꯗꯕꯁꯤꯗ꯫ ꯎꯌꯨꯝ꯫" ꯑꯁꯤ ꯍꯥꯏꯖꯗꯨꯅ ꯄꯤꯛꯇ꯭ꯔꯨꯗꯨ ꯃꯤꯀꯨꯞ ꯐꯥꯗꯦ ꯃꯐꯝꯗꯨꯗꯒꯤ ꯁ꯭ꯋꯥꯏ ꯃꯥꯡꯈꯤꯕ꯫ ꯊꯔꯣꯁꯪꯕꯤꯗꯨ ꯃꯃꯧꯗ ꯉꯥꯗꯨ ꯂꯩꯔꯛꯅꯕ ꯁꯦꯜ ꯄꯤꯒꯦ ꯍꯥꯏꯅ ꯃꯆꯥ ꯃꯃꯧꯒꯤ ꯀꯥꯗ ꯆꯪꯂꯛꯄꯅꯤ꯫ ꯑꯗꯨꯕꯨ ꯄꯤꯛꯇ꯭ꯔꯨ ꯂꯩꯔꯝꯗꯕ ꯎꯕꯗ, "ꯀꯔꯤꯅꯣꯅꯦ ꯑꯩꯕꯣ? ꯑꯩꯒꯤ ꯋꯥꯈꯜꯅꯔ? ꯍꯧꯖꯤꯛꯇ ꯃꯈꯣꯏ ꯀꯥꯁꯤꯗ ꯑꯩꯅ ꯂꯥꯛꯄꯗ ꯈꯣꯟꯖꯦꯜꯗꯤ ꯇꯥꯈꯤꯕꯅꯤꯗ꯫ ꯑꯁꯨꯛ ꯊꯨꯅ ꯂꯩꯔꯝꯗ꯭ꯔꯤꯕꯁꯤꯕꯨ?" ꯇꯣꯝꯊꯤꯟ ꯃꯈꯣꯏꯒꯤ ꯀꯥꯗ ꯆꯪꯂꯛꯄꯅꯤ꯫ ꯃꯃꯥꯅ ꯃꯨꯔꯨꯝ ꯃꯨꯔꯨꯝ ꯁꯣꯟꯗꯨꯅ ꯂꯩꯔꯝꯕꯗꯨ ꯎꯕꯗ, "ꯀꯩꯗꯧꯔꯦ ꯏꯃꯥ?" ꯊꯔꯣꯁꯪꯕꯤ ꯐꯠ ꯃꯃꯥꯏꯗꯨ ꯂꯩꯊꯣꯛꯂꯒ, "ꯏꯃꯥꯕꯨ ꯊꯣꯛꯈꯤꯕ ꯎꯍꯧꯕ꯭ꯔꯣ ꯅꯪꯕꯣ?" "ꯀꯩꯅꯣ ꯍꯥꯏꯁꯦ? ꯏꯃꯥ ꯃꯥꯕꯨ ꯀꯥꯏ ꯆꯠꯈꯤꯒꯦ? ꯑꯩꯗꯤ ꯎꯍꯧꯗꯦꯅ꯫" "ꯀꯣꯔꯧ ꯕꯣꯏꯅꯥꯎ ꯃꯈꯣꯏ ꯂꯥꯛꯄꯁꯤꯒꯤ ꯉꯥ ꯂꯩꯔꯨꯅꯤ ꯍꯥꯏꯕꯅꯤ꯫ ꯏꯃꯥꯅ ꯆꯠꯀꯦ ꯍꯥꯏꯕꯅꯦ, ꯑꯗ ꯃꯥꯅ ꯆꯠꯂꯒꯦꯅ ꯃꯐꯤ ꯍꯣꯡꯕ ꯆꯪꯈꯤꯕꯅꯤ꯫ ꯁꯦꯜꯁꯨ ꯂꯩꯔꯝꯒꯗ꯭ꯔꯥ ꯂꯩꯔꯝꯃꯣꯏꯗ꯭ꯔꯥ ꯈꯪꯗꯦ ꯍꯥꯏꯗꯅ ꯏꯃꯥꯅ ꯃꯥ ꯆꯠꯇ꯭ꯔꯤꯉꯩ ꯁꯦꯜꯁꯤ ꯄꯤꯒꯦꯅ ꯆꯪꯂꯛꯄꯅꯤ꯫ ꯂꯩꯔꯝꯗ꯭ꯔꯕ ꯑꯗ꯫" "ꯑꯗꯨꯗꯤ ꯆꯠꯂꯝꯃꯅꯤ꯫" ꯃꯤꯀꯨꯞ ꯈꯔꯒꯤ ꯃꯇꯨꯡꯅꯤ ꯄꯤꯛꯇ꯭ꯔꯨꯗꯨ ꯃꯈꯨꯠꯇ ꯉꯥꯖꯥꯎ ꯑꯃ ꯄꯥꯏꯗꯨꯅ ꯆꯪꯂꯛꯄꯗꯨ ꯎꯕꯗ ꯀꯣꯔꯧꯅ, "ꯏꯆꯟꯅ ꯑꯣꯏꯅ ꯂꯩꯔꯨꯔ ꯃꯥꯜꯂꯦ ꯇꯧꯔꯤꯁꯦ꯫ ꯑꯗꯨꯛ ꯋꯥꯅ ꯆꯠꯇ꯭ꯔꯁꯨ ꯑꯩꯈꯣꯏ ꯑꯍꯨꯝꯅ ꯑꯗꯨꯝ ꯆꯠꯂꯨꯕ ꯌꯥꯕꯗꯣ꯫" ꯕꯣꯏꯅꯥꯎꯅ, "ꯍꯣꯏꯅꯦ, ꯉꯥꯁꯤꯁꯨ ꯆꯥꯎꯃꯟꯈ꯭ꯔꯦ꯫ ꯃꯈꯨꯠꯀꯁꯦ ꯂꯣꯏꯅ ꯁꯤꯗꯔꯝꯕ ꯇꯥꯔꯦ꯫" ꯄꯤꯛꯇ꯭ꯔꯨ ꯀꯔꯤꯁꯨ ꯈꯨꯝꯂꯛꯇꯦ, ꯅꯣꯛꯐꯦꯠ ꯇꯧꯅ ꯑꯗꯨꯃꯛ ꯆꯪꯂꯛꯏ꯫ ꯇꯣꯝꯊꯤꯟ ꯄꯤꯛꯇ꯭ꯔꯨꯒꯤ ꯃꯅꯥꯛꯇ ꯆꯪꯁꯤꯟꯗꯨꯅ ꯉꯥꯗꯨ ꯇꯥꯞ ꯂꯧꯔꯒ, "ꯄꯤꯔꯣ, ꯑꯩ ꯁꯦꯝꯃꯛꯑꯒꯦ꯫" ꯑꯁꯤ ꯍꯥꯏꯗꯨꯅ ꯃꯅꯤꯡꯂꯣꯝꯗ ꯉꯥꯗꯨ ꯄꯨꯁꯤꯟꯗꯨꯅ ꯆꯪꯈ꯭ꯔꯦ꯫ ꯑꯁꯨꯝꯅ ꯉꯥꯗꯨꯁꯨ ꯁꯦꯝꯕ ꯂꯣꯏꯔꯗꯨꯅ ꯊꯣꯡꯕ ꯍꯧꯒꯠꯈ꯭ꯔꯦ꯫ ꯆꯥꯛꯁꯪꯗꯨ ꯄꯤꯛꯇ꯭ꯔꯨ ꯃꯇꯣꯝꯇꯅꯤ ꯂꯩꯔꯤꯕꯗꯣ꯫ ꯃꯍꯥꯛ ꯀꯅꯥꯁꯨ ꯂꯩꯇꯕꯗꯨꯗ ꯋꯥꯈꯜ ꯑꯃ ꯂꯥꯛꯏ꯫ "ꯀꯥꯟꯅꯗꯦ ꯁꯤꯗꯤ꯫ ꯇꯦꯛꯂꯤ ꯇꯦꯛꯂꯤ ꯁꯨꯝ ꯍꯦꯟꯖꯥꯡꯁꯦ ꯊꯣꯡꯂꯒ ꯂꯩꯕꯒꯤ ꯃꯍꯨꯠꯇ ꯐꯠ ꯑꯩꯒꯤ ꯃꯍꯩ ꯁꯤꯖꯤꯟꯅꯗꯨꯅ ꯊꯣꯡꯕ ꯂꯣꯏꯁꯤꯜꯂꯒꯦ꯫ ꯎꯌꯨꯝ꯫ ꯇꯣ, ꯁꯤ ꯑꯣꯏꯔꯗꯤ ꯃꯤꯀꯨꯞꯇ ꯍꯦꯟꯖꯥꯡꯁꯦ ꯊꯣꯡꯕ ꯂꯣꯏꯔꯦꯗꯅ꯫" ꯁꯣꯝꯗ ꯊꯔꯣ ꯁꯪꯕꯤꯗꯣ ꯆꯥꯛꯁꯪꯗ ꯆꯪꯂꯛꯄꯅꯤ, ꯑꯗꯨꯕꯨ ꯈꯪꯍꯧꯗꯅ ꯃꯤꯀꯨꯞ ꯐꯥꯗ ꯍꯤꯟꯖꯥꯡꯗꯨ ꯃꯇꯣꯝꯇꯅ ꯊꯣꯡꯕ ꯂꯣꯏꯁꯤꯟꯈꯤꯕꯗꯨꯗ ꯉꯛꯅ ꯆꯞ ꯌꯨꯡꯅ ꯂꯦꯞꯇꯨꯅ ꯂꯩꯔꯤ꯫ ꯃꯇꯧꯗꯨ ꯄꯤꯛꯇ꯭ꯔꯨꯗꯤ ꯈꯪꯖꯕ ꯅꯠꯇꯦ꯫ ꯃꯍꯥꯛ ꯃꯃꯥꯏꯗꯨ ꯅꯣꯛꯃꯤ ꯅꯣꯛꯃꯤ ꯂꯩꯊꯣꯔꯛꯄꯗ ꯊꯔꯣ ꯁꯪꯕꯤꯅ ꯂꯩꯔꯝꯂꯤꯕ ꯐꯤꯕꯝꯗꯨ ꯎꯕꯗ ꯃꯁꯥꯗꯨ ꯍꯥꯏꯔꯞ ꯄꯥꯈꯠꯆꯩ꯫ ꯊꯔꯣ ꯁꯪꯕꯤ ꯂꯦꯞꯂꯝꯕꯗꯒꯤ ꯄꯔꯞ ꯄꯔꯞ ꯆꯪꯁꯤꯜꯂꯛꯏ꯫ ꯃꯇꯧꯗꯨꯗ ꯄꯤꯛꯇ꯭ꯔꯨ ꯃꯆꯤꯟꯗ ꯇꯞꯂꯞꯅ, "ꯑꯁ, ꯑꯩ ꯏꯔꯤꯕ, ꯑꯩ ꯍꯥꯏꯁꯤꯅꯤ, ꯂꯣꯏꯅ ꯎꯠꯊꯣꯛꯈ꯭ꯔ ꯃꯥꯜꯂꯦ꯫ ꯍꯥꯟꯅꯒꯤ ꯂꯩꯔꯝꯕ ꯃꯑꯣꯡꯗ ꯑꯃꯨꯛ ꯍꯟꯖꯤꯜꯍꯜꯂꯒꯦ꯫ ꯃꯥꯒꯤ ꯋꯥꯈꯜꯅ ꯄꯪꯈꯟꯗ ꯈꯟꯖꯤꯟꯕ ꯑꯣꯏꯅ ꯈꯜꯍꯜꯂꯒꯦ꯫ ꯎꯌꯨꯝ, ꯍꯥꯟꯅꯒꯤ ꯐꯤꯕꯝꯗ ꯑꯃꯨꯛ ꯍꯟꯖꯤꯜꯂꯣ꯫ ꯎꯌꯨꯝ꯫" ꯑꯁꯤ ꯍꯥꯏꯗꯨꯅ ꯍꯦꯟꯖꯥꯡꯗꯣ ꯍꯥꯟꯅꯒꯤ ꯐꯤꯕꯝꯗ ꯑꯃꯨꯛ ꯍꯟꯖꯤꯜꯍꯜꯂꯤ꯫ ꯊꯔꯣ ꯁꯪꯕꯤ ꯃꯍꯥꯛꯅ ꯆꯪꯂꯛꯄꯗꯗꯤ ꯍꯦꯟꯖꯥꯡꯗꯨ ꯀꯔꯤꯁꯨ ꯇꯧꯔꯝꯗꯕꯗꯨ ꯎꯕꯗ ꯋꯥꯈꯜꯗ ꯃꯇꯣꯝꯇ ꯑꯁꯨꯝꯅ ꯈꯟꯖꯩ, "ꯑꯩꯒꯤ ꯋꯥꯈꯜꯂꯅꯤ ꯍꯧꯖꯤꯛꯀꯤꯗꯨꯕꯣ?" "ꯀꯩꯗꯧꯔꯒꯦ ꯏꯃꯥ? ꯅꯁꯥꯗꯣ ꯌꯥꯝꯅ ꯄꯥꯈꯠꯅ ꯎꯏ꯫" "ꯀꯩꯁꯨ ꯇꯧꯗꯦꯗ꯫ ꯑꯗꯣ ꯍꯦꯟꯖꯥꯡꯁꯤꯕꯨ ꯉꯥꯁꯤꯅ ꯂꯣꯏꯔꯕ꯭ꯔꯣ?" "ꯏꯃꯥ, ꯏꯔꯣꯟꯕ ꯑꯃꯒ ꯆꯝꯐꯨꯠ ꯑꯃꯒꯁꯨ ꯌꯥꯎꯔꯤꯌꯦ꯫" "ꯑꯣ, ꯐꯔꯦ ꯐꯔꯦ꯫ ꯑꯗꯨꯗꯤ ꯏꯃꯥ ꯀꯣꯛꯁꯤ ꯏꯉꯥꯎ ꯉꯥꯎꯏ꯫ ꯉꯥꯏꯍꯥꯛꯇ ꯄꯣꯊꯥꯔꯨꯒꯦ꯫" ꯑꯁꯤ ꯍꯥꯏꯗꯨꯅ ꯊꯣꯛꯈꯤ, ꯃꯆꯤꯟꯗꯁꯨ ꯃꯨꯔꯨꯝ ꯃꯨꯔꯨꯝ, "ꯑꯩꯕꯨ ꯍꯧꯖꯤꯛꯀꯤꯗꯨꯕꯨ ꯀꯔꯤꯅꯣꯅꯦ? ꯑꯩꯅ ꯎꯈꯤꯕꯗꯨꯕꯨ? ꯑꯩꯁꯤꯕꯨ ꯑꯍꯟ ꯑꯣꯏꯔꯛꯄꯒꯤ ꯋꯥꯈꯜꯒꯁꯤ ꯆꯣꯏꯔꯛꯂꯕ ꯖꯥꯠꯂꯥ? ꯀꯔꯤꯅꯣ ꯍꯧꯖꯤꯛꯀꯤꯗꯨꯕꯨ?" ꯄꯤꯛꯇ꯭ꯔꯨ ꯃꯅꯦꯝꯅ ꯍꯦꯛ ꯊꯣꯛꯈꯤꯕꯒ ꯁꯣꯔ ꯑꯁꯥꯡꯕ ꯑꯃ ꯍꯣꯟꯗꯣꯛꯆꯩ꯫ ꯑꯁꯨꯝꯅ ꯅꯨꯃꯤꯠ ꯈꯔꯅꯤꯗꯤ ꯍꯧꯈ꯭ꯔꯦ꯫ ꯄꯤꯛꯇ꯭ꯔꯨ ꯑꯃꯗꯤ ꯇꯣꯝꯊꯤꯟ ꯃꯈꯣꯏ ꯑꯅꯤꯁꯨ ꯌꯥꯝꯅ ꯅꯨꯡꯁꯤꯅꯕ ꯍꯥꯏꯕꯗꯨ ꯑꯣꯏꯔꯛꯂꯝꯃꯤ꯫ ꯑꯃꯗꯤ ꯇꯣꯝꯊꯤꯟꯒꯤ ꯏꯃꯨꯡ ꯑꯁꯤ ꯄꯤꯛꯇ꯭ꯔꯨꯅ ꯍꯦꯛ ꯂꯥꯛꯄ ꯅꯨꯃꯤꯠꯇꯒꯤ ꯌꯥꯝꯅ ꯅꯨꯡꯉꯥꯏꯕ, ꯋꯥꯠꯇ ꯄꯥꯗꯕ ꯍꯥꯏꯕ ꯑꯃꯁꯨ ꯑꯣꯏꯔꯛꯂꯝꯃꯤ꯫ ꯑꯗꯨꯕꯨ ꯃꯈꯣꯏꯅ ꯈꯪꯍꯧꯗꯅ ꯑꯗꯨꯝꯅ ꯅꯨꯡꯉꯥꯏꯔꯛꯄꯗꯨ ꯎꯕꯗ ꯈꯨꯟ ꯂꯩꯀꯥꯏꯒꯤ ꯐꯠꯇꯕ ꯃꯤꯑꯣꯏ ꯈꯔꯗꯤ ꯌꯥꯝꯅ ꯀꯂꯛꯅꯔꯝꯃꯤ꯫ ꯅꯣꯡꯃ ꯅꯨꯃꯤꯗꯥꯡ ꯑꯊꯦꯡꯕ ꯑꯃꯗꯅꯤ ꯚꯨꯠ ꯐꯩꯖꯩꯗꯨ ꯃꯈꯣꯏꯒꯤ ꯚꯨꯠꯀꯤ ꯃꯀꯣꯛ ꯑꯣꯏꯔꯤꯕ ꯚꯨꯠ ꯃꯩꯈꯨꯅ ꯀꯟꯅ ꯉꯥꯡꯂꯤ꯫ "ꯚꯨꯠ ꯐꯩꯖꯩ, ꯅꯪꯒꯤ ꯅꯆꯥꯅꯨꯄꯤꯗꯨꯅ ꯑꯗꯨꯝꯅ ꯇꯧꯈ꯭ꯔꯒ ꯀꯔꯤꯒꯤ ꯂꯩꯔꯤꯕ ꯚꯨꯠ ꯃꯌꯥꯝ ꯑꯁꯤꯗ ꯋꯥꯍꯩ ꯑꯃꯠꯇ ꯅꯪꯅ ꯍꯥꯏꯗ꯭ꯔꯤꯕ? ꯅꯪꯒꯤꯗꯣ ꯑꯩꯈꯣꯏꯕꯨ ꯊꯑꯣꯏ ꯎꯁꯤꯠ꯫ ꯉꯥꯏꯈꯣꯅꯦ, ꯑꯩ ꯃꯩꯈꯨ ꯑꯣꯜꯂꯁꯨ ꯋꯥ ꯁꯤꯗ, ꯋꯥ ꯁꯤ, ꯋꯥ꯫" ꯍꯥꯏꯅꯤꯡꯂꯤꯕ ꯋꯥꯗꯨ ꯂꯣꯏꯁꯤꯟꯕ ꯉꯝꯗ ꯚꯨꯠ ꯃꯀꯣꯛ ꯃꯩꯈꯨꯗꯨ ꯃꯩꯈꯨ ꯕ꯭ꯔꯪ ꯂꯥꯎꯅ ꯃꯁꯥꯗꯨ ꯀꯥꯔꯛꯏ꯫ ꯃꯁꯥ ꯄꯨꯝꯕ ꯃꯩꯈꯨ ꯑꯣꯟꯗꯨꯅ ꯑꯍꯥꯡꯕ ꯃꯥꯂꯪꯗꯨꯗ ꯄꯥꯏꯔꯤ꯫ ꯃꯇꯧꯗꯨ ꯎꯔꯒ ꯃꯍꯥꯛꯀ ꯂꯣꯏꯅꯗꯨꯅ ꯂꯥꯛꯄ ꯃꯍꯥꯛꯀꯤ ꯃꯅꯥꯏ ꯚꯨꯠ ꯀꯣꯛꯆꯥꯎ ꯑꯃꯗꯤ ꯀꯣꯛꯄꯤꯛ ꯑꯅꯤꯗꯨꯅ ꯇꯍꯥ ꯇꯍꯥ ꯑꯁꯨꯝꯅ ꯍꯥꯏꯖꯩ, "ꯑꯦ, ꯑꯦ, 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 ꯑꯩꯈꯣꯏꯒꯤ ꯃꯀꯣꯛꯁꯤꯗꯤ ꯑꯃꯨꯛ ꯃꯩꯈꯨ ꯑꯣꯟꯈ꯭ꯔꯦ꯫ ꯋꯥꯁꯤ ꯐꯥꯎꯕ ꯍꯦꯛ ꯍꯥꯏꯕ ꯂꯣꯏꯁꯤꯟꯕ ꯉꯝꯖꯗꯦꯗ꯫" ꯃꯇꯧꯗꯨ ꯎꯔꯒ ꯚꯨꯠ ꯐꯩꯖꯩꯅ, "ꯑꯦ, ꯁꯤꯗꯤ ꯚꯨꯠ ꯃꯀꯣꯛ ꯑꯣꯏꯖꯕꯒꯤ ꯋꯥꯅꯤ꯫ ꯃꯥꯗꯤ ꯌꯥꯝꯅ ꯑꯁꯣꯟꯕ ꯚꯨꯠ ꯑꯣꯏꯔꯝꯂꯦꯗꯅ꯫ ꯃꯁꯤꯅ ꯑꯣꯏꯕ ꯇꯥꯏ ꯃꯥꯒꯤ ꯚꯨꯠ ꯀꯣꯛꯆꯥꯎ ꯀꯣꯛꯄꯤꯛ ꯑꯅꯤꯁꯤ ꯄꯨꯔꯒ ꯑꯗꯨꯝ ꯆꯠꯂꯤꯁꯤ꯫" ꯚꯨꯠ ꯀꯣꯛꯆꯥꯎꯅ, "ꯀꯣꯛꯄꯤꯛ, ꯅꯪꯕꯨ ꯎꯄꯥꯏ ꯑꯃꯠꯇ ꯊꯤꯔꯛꯎ꯫ ꯑꯩꯗꯤ ꯀꯣꯛꯁꯤ ꯆꯥꯎꯕꯅꯤꯅ ꯋꯥꯈꯜ ꯊꯣꯛꯎ ꯌꯥꯗꯦꯅꯦ꯫" ꯋꯥꯍꯩꯗꯨꯗ ꯚꯨꯠ ꯀꯣꯛꯄꯤꯛꯇꯨ ꯃꯈꯨꯠꯇꯨ ꯍꯥꯏꯔꯞ ꯃꯥꯒꯤ ꯑꯄꯤꯛꯄ ꯀꯣꯛ ꯃꯆꯥꯗꯨꯗ ꯊꯝꯗꯨꯅ ꯋꯥꯈꯜꯒ ꯉꯥꯏꯍꯥꯛ ꯇꯧꯔꯤ ꯄꯣꯠꯅꯤ꯫ ꯃꯤꯀꯨꯞ ꯐꯥꯗꯦ, ꯐꯠ ꯍꯦꯛꯇ ꯂꯥꯎꯔꯛꯏ, "ꯂꯩꯔꯦ, ꯂꯩꯔꯦ, ꯂꯩꯔꯦ, ꯀꯣꯛꯆꯥꯎ! ꯅꯪꯒꯤ ꯅꯀꯣꯛꯇꯨꯅ ꯃꯩꯈꯨꯁꯤꯡ ꯑꯁꯤ ꯑꯃꯨꯛꯇ ꯎꯔꯨ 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 ꯎꯪꯈꯥꯏꯌꯨ!" "ꯍꯣꯏꯅꯦ, ꯑꯩꯁꯨ ꯀꯥꯎꯏꯅꯤꯅꯦ꯫ ꯑꯩꯈꯣꯏ ꯃꯀꯣꯛꯁꯦ ꯑꯩꯅ ꯑꯗꯨꯃꯥꯏꯅ ꯍꯦꯛ ꯍꯦꯛ ꯇꯧꯔꯒꯅꯤꯀꯣ ꯃꯥꯒꯤ ꯍꯥꯟꯅꯒꯤ ꯃꯐꯝꯗ ꯍꯟꯖꯤꯟꯕ ꯉꯝꯖꯕꯗꯣ꯫" ꯑꯁꯤ ꯍꯥꯏꯗꯨꯅ ꯚꯨꯠ ꯀꯣꯛꯆꯥꯎꯅ ꯚꯨꯠ ꯃꯀꯣꯛ ꯃꯩꯈꯨꯅ ꯑꯣꯟꯈꯤꯕ ꯃꯩꯈꯨꯁꯤꯡꯗꯣ ꯃꯥꯒꯤ ꯃꯀꯣꯛꯇꯨꯅ ꯍꯦꯛꯇ ꯀꯟꯅ ꯎꯪꯂꯒ ꯂꯩꯈꯥꯏꯔꯝꯃꯤ꯫ ꯑꯗꯨꯝꯅ ꯇꯧꯔꯕꯗꯗꯤ ꯚꯨꯠ ꯃꯩꯈꯨꯗꯨ ꯍꯥꯟꯅꯒꯤ ꯐꯤꯕꯝꯗ ꯑꯃꯨꯛ ꯍꯟꯖꯤꯜꯂꯛꯏ꯫ ꯚꯨꯠ ꯃꯩꯈꯨꯅ ꯚꯨꯠ ꯐꯩꯖꯩꯗ ꯌꯦꯡꯗꯨꯅ ꯍꯥꯏꯕ ꯂꯣꯏꯈꯤꯗ꯭ꯔꯕ ꯋꯥꯍꯩꯁꯤꯡꯗꯨ ꯑꯃꯨꯛ ꯍꯥꯏꯕ ꯍꯧꯔꯛꯏ꯫ "ꯚꯨꯠ ꯐꯩꯖꯩ, ꯅꯪꯅ ꯍꯌꯦꯡꯃꯛ ꯆꯠꯇꯨꯅ ꯅꯆꯥꯅꯨꯄꯤꯒ ꯎꯅꯔꯨꯒꯗꯕꯅꯤ꯫ ꯃꯥꯕꯨ ꯅꯨꯄꯥ ꯑꯗꯨꯅ ꯂꯨꯅ ꯆꯥꯟꯅ ꯇꯧꯕꯤꯕ꯭ꯔꯥ ꯍꯥꯏꯕꯗꯨ ꯌꯦꯡꯉꯨ꯫ ꯀꯔꯤꯒꯨꯝꯕ ꯃꯥꯅ ꯅꯨꯡꯉꯥꯏꯅ ꯂꯩꯔꯝꯂꯕꯗꯤ ꯃꯥꯕꯨ ꯑꯗꯨꯃꯛ ꯅꯨꯄꯥꯗꯨꯒ ꯂꯩꯃꯤꯟꯅꯕꯒꯤ ꯑꯌꯥꯕꯗꯨ ꯑꯩꯈꯣꯏꯅ ꯄꯤꯒꯅꯤ꯫ ꯀꯔꯤꯒꯨꯝꯕ ꯂꯩꯔꯝꯗ꯭ꯔꯒꯅ ꯅꯨꯄꯥꯗꯣ ꯃꯌꯥꯝ ꯆꯪꯗꯨꯅ ꯀꯤꯍꯜꯂꯒ ꯍꯥꯠꯀꯅꯤ꯫" "ꯍꯣꯏ ꯃꯀꯣꯛ꯫" ꯑꯁꯨꯝꯅ ꯑꯍꯤꯡ ꯑꯁꯤ ꯃꯁꯨ ꯍꯧꯈ꯭ꯔꯦ꯫ ꯃꯊꯪꯒꯤ ꯅꯨꯃꯤꯠꯀꯤ ꯅꯨꯃꯤꯗꯥꯡ ꯑꯊꯦꯡꯕ ꯃꯇꯝꯅꯤ꯫ ꯚꯨꯠ ꯐꯩꯖꯩꯗꯨ ꯃꯆꯥꯅꯨꯄꯤ ꯚꯨꯠ ꯄꯤꯛꯇ꯭ꯔꯨꯒꯤ ꯃꯅꯥꯛꯇ ꯂꯥꯛꯇꯨꯅ ꯃꯆꯥꯕꯨ ꯀꯧꯔꯛꯂꯝꯃꯤ꯫ "ꯄꯤꯛꯇ꯭ꯔꯨ, ꯍꯩ ꯄꯤꯛꯇ꯭ꯔꯨ, ꯅꯪꯕꯨ ꯂꯥꯎꯅꯦ, ꯃꯄꯥꯟꯗ ꯊꯣꯛꯂꯛꯎ, ꯏꯃꯥꯒ ꯋꯥꯔꯤ ꯑꯃꯇ ꯁꯥꯁꯤ꯫" ꯄꯤꯛꯇ꯭ꯔꯨꯗꯨ ꯃꯁꯥꯗꯨ ꯏꯁꯤ ꯁꯤꯅ ꯇꯨꯝꯗꯨꯅ ꯂꯩꯔꯝꯕꯗꯒꯤ ꯈꯪꯍꯧꯗꯅ ꯃꯃꯥꯒꯤ ꯈꯣꯟꯖꯦꯜ ꯇꯥꯔꯛꯄꯗꯨꯗ ꯃꯃꯤꯠ ꯃꯅꯥ ꯈꯪꯁꯤꯡ ꯁꯤꯡꯏ꯫ ꯍꯤꯞꯂꯝꯕꯗꯒꯤ ꯐꯨꯛ ꯍꯧꯒꯠꯂꯛꯂꯤ꯫ ꯃꯆꯤꯟꯗꯁꯨ ꯇꯞꯂꯞꯅ, "ꯑꯁꯤꯕꯨ ꯏꯃꯥ ꯅꯠꯇ꯭ꯔꯅꯦ?" ꯚꯨꯠ ꯐꯩꯖꯩꯗꯨ ꯑꯃꯨꯛꯀꯁꯨ, "ꯄꯤꯛꯇ꯭ꯔꯨ, ꯏꯃꯥꯒꯤ ꯄꯤꯛꯇ꯭ꯔꯨ, ꯅꯪꯕꯨ ꯅꯃꯥ ꯑꯩꯅ ꯀꯧꯔꯤꯕꯁꯤ ꯇꯥꯔꯕꯗꯤ ꯃꯄꯥꯟꯗ ꯑꯃꯨꯛꯇ ꯊꯣꯛꯂꯛꯎ꯫ ꯏꯃꯥ ꯏꯃꯨꯡꯗ ꯆꯪꯕ ꯌꯥꯗ꯭ꯔꯦꯅꯦ꯫" "ꯏꯃꯥꯅꯦ ꯁꯤꯗꯤ, ꯑꯩ ꯃꯄꯥꯟꯗ ꯑꯃꯨꯛꯇ ꯊꯣꯛꯂꯨꯗꯕ ꯌꯥꯔꯔꯣꯏ꯫ ꯃꯥꯕꯨ ꯇꯨꯝꯈ꯭ꯔꯕ ꯖꯥꯠꯂꯥ? ꯇꯨꯝꯗꯤ ꯇꯨꯝꯈ꯭ꯔꯕ ꯃꯥꯜꯂꯦ꯫ ꯍꯦꯛꯇ ꯇꯞꯅ ꯍꯧꯒꯠꯂꯒꯦ꯫" ꯑꯁꯤ ꯍꯥꯏꯗꯨꯅ ꯄꯤꯛꯇ꯭ꯔꯨ ꯌꯥꯝꯅ ꯇꯞꯅ ꯇꯧꯗꯨꯅ ꯍꯧꯒꯠꯂꯛꯂꯒ ꯃꯥꯒꯤ ꯀꯥꯗꯒꯤ ꯊꯣꯛꯂꯛꯂꯦ꯫ ꯁꯣꯝꯗ ꯊꯔꯣꯁꯪꯕꯤꯁꯨ ꯊꯣꯡ ꯍꯥꯡꯈꯤꯕꯒꯤ ꯈꯣꯟꯖꯦꯜ ꯑꯃ ꯇꯥꯕꯗꯨꯗ, "ꯀꯅꯥꯅꯣꯅꯦ ꯃꯄꯥꯟꯗ ꯑꯊꯦꯡꯕ ꯑꯁꯤꯗ ꯊꯣꯛꯈ꯭ꯔꯤꯕ ꯑꯁꯤꯕꯣ? ꯏꯕꯨꯡꯉꯣ ꯑꯣꯏꯔꯕ ꯖꯥꯠꯂꯥ? ꯃꯥꯗꯤ ꯀꯩꯗꯧꯕꯅꯣ? ꯑꯩ ꯊꯣꯛꯂꯒ ꯑꯃꯨꯛꯇ ꯌꯦꯡꯂꯨꯒꯦ꯫ ꯀꯩꯗꯧꯕ ꯌꯥꯎꯔꯕꯖꯥꯠꯅꯣ? ꯃꯈꯣꯡ ꯍꯥꯝꯅꯤꯡꯕ ꯑꯣꯏꯔꯕꯗꯤ ꯃꯅꯤꯡꯗ ꯊꯣꯛꯀꯅꯤ, ꯃꯃꯥꯡꯗꯅꯤ ꯑꯁꯤꯗꯤ꯫" ꯑꯁꯤ ꯍꯥꯏꯗꯨꯅ ꯃꯍꯥꯛꯁꯨ ꯇꯞꯅ ꯍꯧꯒꯠꯂꯛꯇꯨꯅ ꯃꯄꯥꯟꯗ ꯊꯣꯛꯂꯛꯏ꯫ ꯄꯤꯛꯇ꯭ꯔꯨ ꯃꯍꯥꯛꯀꯤ ꯁꯛꯐꯝ ꯀꯥꯏꯔꯕ ꯑꯁꯦꯡꯕ ꯑꯀꯤꯕ ꯁꯛꯐꯝꯗ ꯑꯣꯟꯗꯨꯅ ꯃꯃꯥ ꯚꯨꯠ ꯐꯩꯖꯩꯗ ꯑꯁꯨꯝꯅ ꯍꯪꯂꯛꯏ, "ꯏꯃꯥ, ꯀꯩ ꯂꯩꯔꯦ ꯉꯁꯤ ꯌꯥꯝꯅ ꯊꯥꯖꯗꯅ ꯅꯆꯥꯒꯤꯗ ꯂꯥꯛꯏꯕ ꯑꯁꯤꯕꯣ?" ꯚꯨꯠ ꯐꯩꯖꯩꯗꯨ ꯃꯆꯥꯅꯨꯄꯤ ꯚꯨꯠ ꯄꯤꯛꯇ꯭ꯔꯨꯗ ꯌꯥꯝꯅ ꯃꯨꯟꯅ ꯌꯦꯡꯗꯨꯅ ꯑꯁꯨꯝꯅ ꯍꯥꯏꯔꯛꯏ, "ꯏꯃꯥꯒꯤ ꯏꯕꯦꯝꯃ, ꯅꯪꯕꯨ ꯁꯤꯗ ꯀꯝꯗꯧꯅ ꯂꯩꯔꯤꯕꯒꯦ? ꯅꯪꯕꯨ ꯃꯈꯣꯏꯅ ꯚꯨꯠ ꯑꯃꯅꯤ ꯍꯥꯏꯕ ꯈꯪꯈ꯭ꯔꯕ꯭ꯔꯥ? ꯃꯈꯣꯏꯅ ꯅꯪꯕꯨ ꯇꯥꯊꯤ ꯇꯥꯑꯣꯏꯅ ꯇꯧꯕ꯭ꯔꯥ? ꯇꯧꯔꯕꯗꯤ ꯏꯃꯥꯗ ꯁꯦꯡꯅ ꯍꯥꯏꯌꯨ꯫ ꯏꯃꯥꯅꯦ, ꯑꯩꯈꯣꯏꯒꯤ ꯚꯨꯠ ꯃꯀꯣꯛ ꯃꯩꯈꯨꯅ ꯊꯥꯔꯛꯄꯅꯤ꯫ ꯅꯪꯕꯨ ꯍꯦꯛ ꯊꯤꯅ ꯇꯧꯕꯗ ꯚꯨꯠ ꯃꯩꯈꯨꯅ ꯃꯈꯣꯏꯕꯨ ꯇꯝꯅꯔꯒ ꯍꯦꯛꯇ ꯍꯥꯠꯀꯅꯤ ꯍꯥꯏꯔꯤꯕꯅꯤ꯫" "ꯏꯃꯥ, ꯑꯩ ꯌꯥꯝ ꯅꯨꯡꯉꯥꯏꯅ ꯂꯩ꯫ ꯑꯩꯒꯤ ꯏꯄꯨꯔꯣꯏꯕ ꯃꯍꯥꯛꯅꯁꯨ ꯑꯩꯕꯨ ꯌꯥꯝꯅ ꯅꯨꯡꯁꯤꯕꯤ꯫ ꯃꯥꯗ ꯅꯠꯇꯦ, ꯑꯩꯒꯤ ꯏꯅꯦꯝꯅꯁꯨ ꯑꯩꯕꯨ ꯃꯆꯥ ꯅꯤꯉꯣꯜꯃꯛꯅꯤ ꯈꯟꯅ ꯅꯨꯡꯁꯤꯅ ꯇꯧꯏ꯫ ꯑꯩ ꯌꯥꯝ ꯅꯨꯡꯉꯥꯏꯅ ꯂꯩ ꯏꯃꯥ꯫ ꯅꯆꯥꯒꯤꯗꯃꯛ ꯏꯃꯥꯅ ꯀꯩꯁꯨ ꯋꯥꯕꯤꯒꯅꯨ꯫" "ꯑꯗꯨꯕꯨ ꯏꯕꯦꯝꯃ, ꯀꯔꯤꯒꯨꯝꯕ ꯃꯈꯣꯏꯅ ꯅꯪꯕꯨ ꯚꯨꯠ ꯑꯃꯅꯤ ꯈꯪꯂꯛꯇꯨꯅ ꯅꯨꯡꯁꯤꯕꯤꯗ꯭ꯔꯕꯗꯤ ꯀꯝꯗꯧꯅꯤ? ꯑꯗꯨꯒꯤꯁꯨ ꯃꯊꯛꯇ ꯅꯪꯅ ꯑꯁꯨꯝꯅ ꯁꯨꯝ ꯇꯥꯏꯕꯪ ꯃꯤ ꯁꯥꯗꯨꯅ ꯂꯩꯕꯗꯤ ꯌꯥꯔꯣꯏ꯫ ꯅꯪꯒꯤ ꯅꯄꯨꯔꯣꯏꯕꯗꯨꯅ ꯅꯪꯕꯨ ꯊꯃꯣꯏ ꯁꯦꯡꯅ ꯅꯨꯡꯁꯤꯕꯃꯛ ꯑꯣꯏꯔꯕꯗꯤ ꯅꯪꯒꯤ ꯅꯈꯨꯠꯇ ꯁꯤꯔꯤꯕ ꯈꯨꯗꯣꯞꯇꯣ ꯃꯥꯅ ꯊꯨꯒꯥꯏꯕꯤꯒꯗꯕꯅꯤ꯫ ꯃꯗꯨ ꯑꯣꯏꯔꯕꯗꯤ ꯏꯆꯥ ꯑꯃꯨꯛ ꯍꯟꯅ ꯃꯤꯑꯣꯏ ꯃꯄꯣꯛꯇ ꯄꯣꯛꯀꯗꯧꯔꯤꯕꯅꯤ꯫ ꯃꯤꯆꯝ ꯑꯃꯒꯨꯝ ꯂꯩꯕ ꯉꯝꯒꯗꯧꯔꯤꯕꯅꯤ꯫" "ꯏꯃꯥ, ꯏꯃꯥꯒꯤ ꯋꯥꯁꯤ ꯑꯁꯦꯡꯕ꯭ꯔꯥ? ꯀꯔꯤꯒꯤ ꯅꯆꯥꯗ ꯑꯁꯨꯛ ꯀꯨꯏꯕꯁꯤ ꯈꯨꯗꯣꯞ ꯑꯁꯤꯒꯤ ꯃꯒꯨꯟ ꯂꯣꯠꯇꯨꯅ ꯊꯝꯂꯤꯕꯅꯣ?" "ꯃꯇꯥꯡ ꯃꯇꯝ ꯆꯥꯗꯦ ꯍꯥꯏꯗꯨꯅ ꯏꯃꯥꯅ ꯂꯣꯠꯁꯤꯟꯕꯅꯤ꯫ ꯑꯗꯨꯕꯨ ꯍꯧꯖꯤꯛꯇꯤ ꯃꯇꯝ ꯆꯥꯔꯦ ꯍꯥꯏꯅ ꯏꯃꯥꯅ ꯍꯥꯏꯕꯅꯤ꯫ ꯐꯔꯦ, ꯅꯀꯣꯛ ꯐꯥꯎꯕ ꯆꯤꯛꯇꯅ ꯅꯨꯡꯉꯥꯏꯅ ꯄꯥꯟꯕ ꯑꯣꯏꯌꯨ꯫" ꯁꯣꯝꯗꯅ ꯉꯁꯥꯏꯗꯒꯤ ꯃꯃꯥ ꯃꯆꯥ ꯑꯅꯤꯅ ꯁꯥꯟꯅꯔꯤꯕ ꯋꯥꯔꯤꯗꯨ ꯂꯣꯟꯅ ꯇꯥꯔꯝꯕ ꯊꯔꯣꯁꯪꯕꯤꯗꯨ ꯃꯁꯥꯗꯨ ꯀꯤꯕꯅ ꯊꯛ ꯊꯛ ꯅꯤꯛꯂꯤ꯫ ꯄꯥꯈꯠꯄꯒ ꯀꯩꯒ ꯃꯥꯒꯤ ꯀꯥ ꯇꯝꯅ ꯄꯥꯏꯈꯩ ꯆꯦꯟꯁꯤꯟꯈꯤ꯫ ꯐꯩꯖꯨꯞꯇꯨꯅ ꯃꯃꯥꯏ ꯃꯃꯤꯠ ꯄꯨꯝꯕ ꯀꯨꯞꯁꯤꯟꯗꯨꯅ ꯆꯦꯡ ꯈꯩꯕꯒꯨꯝ ꯃꯁꯥꯗꯨ ꯅꯤꯛꯂꯒ, "ꯏꯁ, ꯃꯤ ꯑꯣꯏꯔꯝꯗ꯭ꯔꯕ, ꯚꯨꯠ ꯑꯣꯏꯔꯝꯃꯕ꯫ ꯑꯩꯒꯤ ꯏꯃꯧꯁꯤ ꯚꯨꯠ ꯑꯣꯏꯔꯝꯂꯦ꯫ ꯀꯔꯤꯅꯣ ꯍꯧꯖꯤꯛ ꯑꯩꯅ ꯇꯧꯒꯗꯕꯁꯤꯕꯣ? ꯏꯆꯥ ꯅꯨꯄꯥꯅ ꯀꯝꯗꯧꯕ? ꯏꯁ, ꯑꯩꯒꯤ ꯏꯃꯨꯡꯁꯤ ꯂꯣꯏꯔꯦꯗꯅ꯫ ꯃꯣꯏ ꯄꯥꯕꯨꯡ, ꯅꯃꯧꯁꯤ ꯚꯨꯠ ꯑꯣꯏꯔꯝꯂꯦ, ꯃꯤ ꯑꯣꯏꯔꯝꯗ꯭ꯔꯦ ꯃꯤ꯫" ꯑꯁꯨꯝꯅ ꯅꯨꯃꯤꯠ ꯑꯁꯤꯃꯁꯨ ꯍꯧꯈ꯭ꯔꯦ꯫ ꯃꯊꯪꯒꯤ ꯅꯨꯃꯤꯠꯅꯤ꯫ ꯄꯤꯛꯇ꯭ꯔꯨꯗꯨ ꯃꯅꯦꯝꯒꯤ ꯃꯅꯥꯛꯇ ꯂꯥꯛꯂꯒ, "ꯏꯃꯥ, ꯆꯥꯛ ꯂꯣꯏꯔꯦ, ꯆꯥꯅꯕ ꯇꯧꯔꯁꯤꯔꯥ?" ꯊꯔꯣ ꯁꯪꯕꯤ ꯄꯤꯛꯇ꯭ꯔꯨꯅ ꯃꯅꯥꯛꯇ ꯆꯪꯁꯤꯜꯂꯛꯄꯗꯨ ꯎꯔꯒ ꯃꯁꯥꯗꯨ ꯃꯤꯍꯨꯟ ꯁꯨꯗ꯭ꯔꯦ꯫ ꯀꯤꯕꯅ ꯃꯁꯥꯗꯨ ꯅꯤꯛꯄ ꯍꯧꯔꯛꯀꯗꯧꯔꯦ꯫ ꯈꯣꯟꯖꯦꯜꯗꯨ ꯇꯅꯤꯛ ꯇꯅꯤꯛ, "ꯑꯩ ꯆꯥꯅꯤꯡꯗꯦ꯫ ꯏꯃꯥ, ꯑꯩꯗꯤ ꯆꯦꯟꯖꯈ꯭ꯔꯒꯦ꯫" ꯑꯁꯤ ꯍꯥꯏꯗꯨꯅ ꯀꯟꯅ ꯍꯦꯛꯇ ꯆꯦꯟꯈꯤ꯫ ꯃꯇꯧꯗꯨ ꯃꯆꯥꯅꯨꯄꯥ ꯇꯣꯝꯊꯤꯟꯁꯨ ꯎꯍꯧꯔꯗꯨꯅ, "ꯀꯩꯅꯣ ꯏꯃꯥꯒꯤ ꯃꯇꯧꯁꯤꯅ?" ꯄꯤꯛꯇ꯭ꯔꯨꯅ ꯇꯞꯅ, "ꯑꯩꯁꯨ ꯈꯪꯗꯤꯌꯦ꯫" "ꯍꯣꯏ, ꯐꯔꯦꯁꯦ, ꯆꯥꯛꯇꯣ ꯊꯤꯗꯣꯛꯑꯝꯃꯣ ꯅꯪ, ꯑꯩ ꯏꯃꯥꯒ ꯄꯨꯟꯅ ꯆꯪꯉꯛꯑꯒꯦ꯫" ꯑꯁꯤ ꯍꯥꯏꯗꯨꯅ ꯇꯣꯝꯊꯤꯟ ꯃꯃꯥꯕꯨ ꯇꯥꯟꯅꯈꯤ꯫ ꯊꯔꯣ ꯁꯪꯕꯤꯒꯤ ꯀꯥꯗꯅꯤ꯫ ꯇꯣꯝꯊꯤꯟꯗꯨ ꯃꯃꯥꯕꯨ ꯀꯧꯗꯨꯅ ꯆꯪꯂꯛꯄꯅꯤ, ꯑꯗꯨꯕꯨ ꯊꯔꯣ ꯁꯪꯕꯤꯗꯤ ꯑꯀꯤꯕꯅ ꯌꯣꯝꯁꯤꯜꯂꯕ ꯃꯁꯥꯗꯨ ꯐꯩꯖꯨꯞꯇꯨꯅ ꯀꯣꯏꯅ ꯁꯨꯞꯆꯤꯟꯗꯨꯅ ꯊꯛ ꯊꯛ ꯅꯤꯛꯇꯨꯅ ꯂꯩꯔꯝꯃꯤ꯫ ꯃꯇꯧꯗꯨꯗ ꯇꯣꯝꯊꯤꯟ ꯄꯥꯈꯠꯅ, "ꯏꯃꯥ, ꯀꯩꯗꯧꯔꯒꯦ? ꯅꯁꯥ ꯅꯨꯡꯉꯥꯏꯇꯕ꯭ꯔꯣ? ꯅꯆꯥꯗ ꯍꯥꯏꯌꯣ ꯏꯃꯥ꯫" ꯊꯔꯣ ꯁꯪꯕꯤ ꯑꯍꯥꯟꯕꯗꯗꯤ ꯍꯥꯏꯌꯨ ꯍꯥꯏꯕ ꯌꯥꯔꯝꯗꯦ, ꯑꯗꯨꯕꯨ ꯃꯆꯥꯅ ꯑꯁꯨꯝ ꯍꯪꯖꯤꯜꯂꯛꯄ ꯑꯗꯨꯗꯗꯤ ꯉꯔꯥꯡ ꯑꯍꯤꯡꯗ ꯃꯍꯥꯛꯅ ꯎꯈꯤꯕ ꯄꯨꯝꯕꯗꯨ ꯑꯃꯠꯇ ꯆꯤꯊꯗ ꯇꯝꯂꯛꯑꯝꯃꯤ꯫ ꯑꯁꯨꯝꯅ ꯃꯤꯀꯨꯞ ꯈꯔꯒꯤ ꯃꯇꯨꯡꯅꯤ, ꯇꯣꯝꯊꯤꯟꯗꯨ ꯃꯥꯒꯤ ꯀꯥꯗ ꯇꯨꯃꯤꯟꯅ ꯐꯝꯂꯤ꯫ ꯄꯤꯛꯇ꯭ꯔꯨꯁꯨ ꯀꯥꯗꯨꯗ ꯇꯞꯅ ꯆꯪꯂꯛꯏ꯫ ꯇꯣꯝꯊꯤꯟ ꯌꯥꯝꯅ ꯃꯨꯟꯅ ꯄꯤꯛꯇ꯭ꯔꯨꯒꯤ ꯃꯈꯣꯡ ꯑꯗꯨꯕꯨ ꯌꯦꯡꯏ꯫ ꯃꯍꯥꯛ ꯉꯛꯄꯅ ꯈꯝ ꯊꯦꯡꯂꯤ꯫ ꯈꯜꯂꯛꯏ ꯋꯥꯈꯜꯗꯁꯨ, "ꯏꯃꯥꯒꯤ ꯋꯥꯗꯣ ꯑꯆꯨꯝꯕ ꯑꯣꯏꯔꯅꯤ꯫ ꯃꯥꯒꯤ ꯃꯈꯣꯡꯁꯦ ꯂꯩꯕꯥꯛꯇ ꯇꯥꯗꯦ꯫ ꯍꯥꯏꯅꯕꯅꯦ, ꯚꯨꯠ ꯃꯈꯣꯏꯅ ꯆꯠꯄꯁꯤ ꯃꯈꯣꯡ ꯂꯩꯕꯥꯛꯇ ꯇꯥꯗꯦ ꯍꯥꯏꯅ꯫" ꯄꯤꯛꯇ꯭ꯔꯨ ꯃꯄꯨꯔꯣꯏꯕꯒꯤ ꯃꯇꯧꯗꯨꯗ, "ꯅꯨꯄꯥ, ꯀꯩꯗꯧꯕꯤꯔꯒꯦ?" "ꯅꯪ ꯀꯅꯥꯅꯣ?" ꯋꯥꯍꯪ ꯑꯁꯤꯗ ꯄꯤꯛꯇ꯭ꯔꯨ ꯁ꯭ꯋꯥꯏ ꯂꯥꯎꯏ꯫ "ꯀꯩꯅꯣ ꯍꯥꯏꯗꯨꯕꯣ?" "ꯅꯪ ꯀꯅꯥꯅꯣ ꯁꯦꯡꯅ ꯈꯨꯝꯃꯣ꯫ ꯑꯩꯒꯤ ꯌꯨꯝ ꯑꯁꯤꯗ ꯅꯪ ꯀꯩꯗꯧꯕ ꯂꯥꯛꯄꯅꯣ?" "ꯑꯩ ꯄꯤꯛꯇ꯭ꯔꯨꯅꯦ, ꯅꯪꯒꯤ ꯅꯨꯄꯤꯅꯦ꯫ ꯀꯩꯗꯧꯔꯒꯦ? ꯋꯥꯍꯪ ꯖꯥꯠ ꯖꯥꯠ ꯌꯥꯝꯅ ꯍꯪꯉꯤꯁꯤꯕꯣ?" "ꯄꯤꯛꯇ꯭ꯔꯨ, ꯅꯪꯅ ꯑꯩꯕꯨ ꯑꯁꯦꯡꯕ ꯅꯨꯡꯁꯤꯕꯃꯛ ꯑꯣꯏꯔꯕꯗꯤ ꯅꯪꯒꯤ ꯑꯁꯦꯡꯕ ꯁꯛꯇꯝꯗꯨ ꯂꯣꯠꯂꯤꯕ ꯀꯔꯤꯒꯤꯅꯣ? ꯏꯐꯝꯗ ꯀꯔꯤꯒꯤ ꯃꯤꯅꯝꯂꯤ?" ꯑꯁꯦꯡꯕ ꯅꯨꯡꯁꯤꯕ ꯑꯃꯒꯤ ꯃꯐꯝꯗ ꯐꯖꯕ, ꯊꯤꯕ ꯍꯥꯏꯕ ꯑꯃ ꯂꯩꯇꯕꯅꯤ꯫ ꯅꯪꯅ ꯐꯅ ꯂꯣꯠꯂꯕꯁꯨ ꯑꯩ ꯍꯧꯖꯤꯛꯇꯤ ꯃꯌꯦꯛ ꯁꯦꯡꯅ ꯈꯪꯂꯦ꯫ ꯅꯪ ꯀꯅꯥꯅꯣ ꯍꯥꯏꯕ?" ꯄꯤꯛꯇ꯭ꯔꯨ ꯀꯞꯂꯤ ꯀꯞꯂꯤ ꯇꯧꯔꯛꯂꯤ꯫ "ꯑꯩ ꯂꯥꯜꯂꯦ꯫ ꯑꯗꯨꯕꯨ ꯑꯩ ꯅꯪꯕꯨꯗꯤ ꯌꯥꯝ ꯅꯨꯡꯁꯤꯌꯦ꯫ ꯑꯩꯅ ꯇꯥꯏꯕꯪ ꯃꯤ ꯑꯃ ꯑꯣꯏꯔꯨꯗꯕꯅ ꯅꯪꯅ ꯑꯩꯕꯨ ꯑꯀꯤꯕ ꯄꯣꯛꯈꯤꯒꯗ꯭ꯔꯥ ꯍꯥꯏꯗꯨꯅ ꯑꯩꯅ ꯑꯩꯒꯤ ꯑꯁꯦꯡꯕ ꯁꯛꯇꯝꯗꯨ ꯂꯣꯠꯇꯨꯅ ꯂꯥꯛꯈꯤꯕꯅꯤ꯫ ꯑꯩ ꯂꯥꯜꯂꯦ꯫" ꯇꯝꯊꯤꯟ ꯄꯤꯛꯇ꯭ꯔꯨꯕꯨ ꯌꯥꯝꯅ ꯅꯨꯡꯁꯤꯅ ꯌꯦꯡꯗꯨꯅ, "ꯂꯥꯛꯑꯣ ꯁꯤꯗ꯫ ꯀꯗꯥꯏ? ꯅꯈꯨꯠꯇꯨ ꯄꯤꯔꯛꯑꯣ꯫" ꯑꯁꯤ ꯍꯥꯏꯗꯨꯅ ꯇꯣꯝꯊꯤꯟ ꯄꯤꯛꯇ꯭ꯔꯨꯒꯤ ꯃꯈꯨꯠꯇ ꯁꯤꯔꯤꯕ ꯈꯨꯗꯣꯞ ꯑꯗꯨ ꯃꯍꯥꯛꯅ ꯇꯞꯅ ꯂꯧꯊꯣꯛꯄꯤꯗꯨꯅ ꯈꯣꯡꯄꯥꯛꯅ ꯅꯦꯠꯇꯨꯅ ꯊꯨꯒꯥꯏꯔꯝꯃꯤ꯫ ꯑꯗꯨꯝꯅ ꯇꯧꯔꯕꯗꯗꯤ ꯄꯤꯛꯇ꯭ꯔꯨꯗꯨ ꯃꯥꯒꯤ ꯑꯅꯧꯕ ꯃꯄꯣꯛ ꯑꯃ ꯄꯣꯛꯆꯔꯦ꯫ ꯑꯃꯨꯛ ꯍꯟꯅ ꯇꯥꯏꯕꯪ ꯃꯤ ꯑꯣꯟꯕ ꯉꯝꯖꯔꯦ꯫ ꯄꯤꯛꯇ꯭ꯔꯨ ꯍꯔꯥꯎꯕꯒꯤ ꯉꯝꯈꯩ ꯂꯩꯈꯤꯗ꯭ꯔꯦ, ꯃꯥꯕꯨ ꯇꯣꯝꯊꯤꯟꯅ ꯑꯗꯨꯛ ꯅꯨꯡꯁꯤꯕꯤꯔꯝꯕꯗꯨ ꯈꯟꯖꯤꯜꯂꯨꯔꯒ꯫ ꯃꯤꯀꯨꯞ ꯈꯔꯒꯤ ꯃꯇꯨꯡꯅꯤ ꯇꯣꯝꯊꯤꯟ ꯑꯃꯗꯤ ꯄꯤꯛꯇ꯭ꯔꯨ ꯃꯈꯣꯏ ꯑꯅꯤꯗꯨ ꯊꯔꯣꯁꯪꯕꯤꯒꯤ ꯃꯅꯥꯛꯇ ꯆꯪꯂꯛꯏ꯫ ꯊꯔꯣꯁꯪꯕꯤ ꯄꯤꯛꯇ꯭ꯔꯨ ꯎꯕꯗ ꯐꯩꯖꯨꯞꯇꯨ ꯑꯃꯨꯛꯀ ꯍꯦꯟꯅ ꯆꯤꯡꯈꯠꯈꯤꯗꯨꯅ ꯂꯣꯠꯇꯨꯅ ꯂꯩꯈꯤ꯫ ꯃꯇꯧꯗꯨꯗ ꯇꯣꯝꯊꯤꯟꯅ, "ꯏꯃꯥ, ꯅꯃꯧ ꯅꯨꯄꯤꯁꯦ ꯍꯧꯖꯤꯛꯇꯤ ꯚꯨꯠ ꯅꯨꯄꯤ ꯑꯣꯏꯗ꯭ꯔꯕꯅꯦ, ꯃꯤ ꯑꯣꯜꯂꯕꯅꯦ꯫ ꯑꯩꯅ ꯃꯥꯒꯤ ꯈꯨꯗꯣꯞꯇꯣ ꯊꯨꯒꯥꯏꯔꯦ꯫ ꯃꯥ ꯍꯧꯖꯤꯛꯇꯤ ꯃꯤꯆꯝ ꯑꯣꯜꯂꯦ, ꯑꯩꯈꯣꯏꯒꯨꯝꯂꯕꯅꯦ꯫" ꯋꯥꯍꯩꯗꯨ ꯇꯥꯕꯗ ꯊꯔꯣꯁꯪꯕꯤ ꯐꯩꯖꯨꯞꯇꯨ ꯐ꯭ꯔꯪ ꯂꯥꯎꯅ ꯍꯥꯏꯗꯣꯔꯛꯂꯒ, "ꯍꯥ? ꯑꯁꯦꯡꯕꯔꯣ ꯏꯕꯨꯡꯉꯣ? ꯑꯩꯒꯤ ꯏꯃꯧꯁꯦ ꯚꯨꯠ ꯑꯣꯏꯗ꯭ꯔꯕ ꯃꯤ ꯑꯣꯜꯂꯦ ꯍꯥꯏꯕ? ꯑꯗꯨꯗꯤ ꯑꯩ ꯀꯤꯗ꯭ꯔꯁꯨ ꯌꯥꯔꯦꯅꯦ꯫" ꯑꯁꯤ ꯍꯥꯏꯗꯨꯅ ꯄꯨꯟꯅ ꯋꯥ ꯋꯥ ꯅꯣꯛꯃꯤꯟꯅꯩ꯫ ꯑꯁꯣꯝꯗꯁꯨ ꯚꯨꯠ ꯃꯩꯈꯨ ꯑꯃꯗꯤ ꯚꯨꯠ ꯐꯩꯖꯩ ꯑꯅꯤꯗꯨ ꯃꯈꯣꯏꯕꯨ ꯌꯦꯡꯂꯒ ꯃꯄꯤꯒ ꯆꯗꯨꯝ ꯆꯗꯨꯝ ꯇꯥꯗꯨꯅ ꯀꯞꯂꯤ ꯄꯣꯠꯅꯤ꯫ ꯚꯨꯠ ꯐꯩꯖꯩꯅ, "ꯑꯣ, ꯅꯨꯡꯁꯤꯗ, ꯃꯈꯣꯏꯒꯤ ꯃꯇꯧꯁꯦ꯫ ꯑꯩꯒꯤ ꯏꯆꯥꯅꯨꯄꯤꯁꯦ ꯃꯣꯏꯅ ꯀꯌꯥꯗ ꯅꯨꯡꯁꯤꯅ ꯇꯧꯕꯤꯔꯤꯕꯅꯣ꯫ ꯃꯃꯥ ꯑꯩꯒꯤ ꯊꯃꯣꯏꯁꯦ ꯍꯦꯛ ꯄꯦꯜꯂꯤꯗ꯫" ꯑꯁꯨꯝꯅ ꯆꯍꯤ ꯈꯔꯒꯤ ꯃꯇꯨꯡꯗꯗꯤ ꯇꯣꯝꯊꯤꯟ ꯑꯃꯗꯤ ꯄꯤꯛꯇ꯭ꯔꯨ ꯃꯈꯣꯏ ꯑꯅꯤꯒꯤ ꯌꯥꯝꯅ ꯅꯨꯡꯁꯤꯕ ꯃꯆꯥꯅꯨꯄꯥ ꯑꯃ ꯐꯪꯖꯗꯨꯅ ꯅꯨꯡꯉꯥꯏꯅ ꯄꯥꯟꯈꯤ꯫